ꯃꯆꯤꯜ ꯃꯅꯥꯎ ꯅꯨꯄꯥ ꯉꯥꯛꯇ ꯃꯈꯣꯏ ꯃꯉꯥ ꯄꯣꯛꯏ, ꯅꯤꯉꯣꯜ ꯑꯃꯠꯇ ꯌꯥꯎꯗꯦ꯫ ꯑꯗꯨꯅ ꯆꯥꯎꯔꯦꯜ ꯑꯃꯗꯤ ꯂꯩꯃꯍꯜ ꯃꯃꯥ ꯃꯄꯥ ꯑꯣꯏꯔꯤꯕ ꯃꯈꯣꯏ ꯑꯅꯤꯒꯤ ꯃꯊꯃꯣꯏꯗ ꯏꯅꯨꯡ ꯅꯨꯡꯉꯥꯏꯇꯕ ꯑꯃ ꯂꯩꯕꯗꯨ ꯑꯣꯏꯔꯝꯃꯤ꯫ ꯑꯗꯨꯕꯨ ꯂꯥꯏꯕꯛꯀꯤ ꯅꯣꯡꯗꯝꯅꯤ ꯍꯥꯏꯅ ꯈꯟꯗꯣꯛꯇꯨꯅ ꯃꯆꯥꯅꯨꯄꯥ ꯃꯉꯥ ꯑꯗꯨꯕꯨ ꯂꯣꯏꯅ ꯌꯦꯡꯁꯤꯟꯗꯨꯅ ꯃꯍꯥꯛ ꯂꯩꯔꯤ꯫ ꯍꯧꯖꯤꯛꯇꯤ ꯃꯇꯝꯒꯤ ꯃꯇꯨꯡ ꯏꯟꯅ ꯆꯥꯎꯔꯦꯜ ꯑꯃꯗꯤ ꯂꯩꯃꯍꯜ ꯃꯈꯣꯏ ꯑꯅꯤꯒꯤ ꯃꯆꯥ ꯃꯉꯥ ꯑꯁꯤ ꯅꯨꯄꯤ ꯂꯣꯏꯅ ꯊꯤꯔꯦ꯫ ꯃꯆꯥꯅꯨꯄꯥ ꯑꯇꯣꯝꯕ ꯈꯣꯏꯃꯨꯒꯤꯗꯤ ꯄꯪꯀꯨꯏ ꯀꯨꯏꯗ꯭ꯔꯤ ꯂꯨꯍꯣꯡꯈꯤꯕ꯫ ꯃꯆꯥꯅꯨꯄꯥ ꯑꯍꯜ ꯑꯍꯨꯝ ꯑꯗꯨꯗꯤ ꯇꯣꯉꯥꯟ ꯆꯥꯈ꯭ꯔꯦ꯫ ꯑꯇꯣꯝꯕ ꯑꯅꯤ ꯑꯗꯨꯅ ꯆꯥꯎꯔꯦꯜ ꯑꯃꯗꯤ ꯂꯩꯃꯍꯜ ꯃꯈꯣꯏꯒ ꯆꯥꯛꯈꯨꯝ ꯄꯨꯟꯅ ꯆꯥꯔꯤ꯫ ꯆꯥꯎꯔꯦꯜꯅ ꯍꯥꯏ, "ꯂꯩꯃꯍꯜ, ꯅꯪꯒꯤ ꯆꯥꯛ ꯑꯗꯨꯕꯨ ꯊꯣꯡꯗꯧꯔꯤꯕ꯭ꯔꯥ?" "ꯈꯪꯗꯦ꯫ ꯊꯥꯕꯂꯩꯅ ꯊꯣꯡꯗꯣꯏꯔꯥ, ꯁꯛꯍꯦꯟꯕꯤꯅ ꯊꯣꯡꯗꯣꯏꯔꯥ? ꯑꯌꯨꯛꯀꯤ ꯃꯇꯝꯁꯦ ꯑꯥ ꯌꯧꯁꯤꯜꯂꯝꯃꯅꯤꯅꯦ꯫ ꯍꯧꯖꯤꯛ ꯐꯥꯎꯕ ꯑꯌꯨꯛꯀꯤ ꯆꯥꯛ ꯏꯟꯁꯥꯡ ꯊꯣꯡꯅꯅꯕ ꯊꯧꯔꯥꯡ ꯑꯃꯠꯇ ꯇꯧꯗ꯭ꯔꯕꯗꯤ ꯌꯥꯔꯔꯣꯏꯅꯦ ꯅꯣꯏꯕꯣ꯫" "ꯍꯣ, ꯑꯩꯅꯕꯨꯗꯤ ꯀꯔꯤ ꯍꯥꯏꯖꯔꯨꯅꯤ? ꯃꯈꯣꯏ ꯑꯅꯤꯅ ꯊꯣꯛꯄ ꯃꯥꯏꯅ ꯑꯗꯨꯝ ꯇꯧꯖꯔꯅꯤ꯫" "ꯃꯗꯨ ꯌꯥꯕ꯭ꯔꯅꯦꯍꯦ? ꯅꯪꯅ ꯃꯅꯦꯝ ꯍꯥꯏꯕꯗꯨ ꯑꯣꯏꯔꯤꯕꯅꯤꯅꯦ꯫ ꯁꯤ ꯇꯧ, ꯁꯤꯃ ꯇꯧ ꯍꯥꯏꯅ ꯇꯥꯛꯀꯗꯕ ꯅꯠꯇ꯭ꯔꯣ?" "ꯍꯣ, ꯂꯩꯔꯤꯕ ꯅꯃꯧꯁꯤꯡ ꯑꯁꯦ ꯃꯅꯦꯝ ꯑꯩꯉꯣꯟꯗꯒꯤ ꯆꯍꯤ ꯍꯟꯕ ꯉꯥꯛꯇꯅꯤ꯫ ꯑꯩꯅ ꯀꯔꯤꯒꯨꯝꯕ ꯑꯃꯠꯇ ꯇꯥꯛꯎꯕ ꯌꯥꯗꯦ꯫ ꯑꯩꯉꯣꯟꯗ ꯑꯣꯏꯅ ꯍꯦꯛꯇ ꯑꯣꯟꯈꯠꯂꯛꯀꯗꯧꯔꯤꯕꯅꯤ꯫ ꯑꯗꯨꯒꯤ ꯁꯔꯨꯛ ꯇꯨꯃꯤꯟꯅ ꯂꯩꯕꯅ ꯐꯠꯇ꯭ꯔꯣ?" "ꯑꯗꯨꯝꯅ ꯇꯧꯔꯕꯗꯤ ꯌꯥꯔꯔꯣꯏꯕꯣ꯫ ꯌꯨꯝꯕꯥꯜ ꯑꯁꯤ ꯌꯨꯝꯕꯥꯜ ꯑꯃ ꯆꯥꯔꯔꯣꯏꯀꯣ꯫" ꯃꯈꯣꯏ ꯑꯅꯤꯅ ꯃꯥꯡꯒꯣꯜꯗ ꯐꯝꯗꯨꯅ ꯑꯁꯨꯝꯅ ꯋꯥꯔꯤ ꯁꯥꯟꯅꯔꯤꯉꯩꯗ ꯏꯃꯨꯡꯗꯒꯤ ꯃꯃꯧ ꯅꯨꯄꯤ ꯑꯇꯣꯝꯕꯤ ꯁꯛꯍꯦꯟꯕꯤꯗꯨ ꯊꯣꯔꯛꯏ꯫ ꯑꯗꯨꯒ ꯃꯅꯦꯝꯗ ꯍꯪꯉꯤ, "ꯏꯃꯥ, ꯆꯥꯛꯁꯦ ꯑꯩꯅ ꯊꯣꯡꯉꯣ ꯍꯥꯏꯔꯤꯔꯣ?" ꯂꯩꯃꯍꯜꯅ ꯈꯨꯝꯃꯤ, "ꯑꯩꯗꯤ ꯈꯪꯗꯦꯅꯦꯍꯦ, ꯑꯌꯨꯛꯁꯤꯕꯨ ꯀꯅꯥꯅ ꯆꯥꯛ ꯊꯣꯡꯕꯒꯤ ꯄꯥꯂꯤ ꯇꯥꯕꯒꯦ?" "ꯇꯥꯕꯕꯨꯗꯤ ꯑꯩꯅ ꯇꯥꯕ꯫" "ꯅꯪꯒꯤ ꯇꯥꯔꯕꯗꯤ ꯀꯣꯛ ꯊꯣꯡꯉꯨ, ꯀꯩꯗꯧꯔꯒꯦ?" "ꯊꯣꯡꯕꯕꯨꯗꯤ ꯌꯥꯏ ꯍꯥꯏꯕꯕꯨ ꯑꯗꯨꯗ ꯉꯔꯥꯡ ꯄꯥꯕꯨꯡꯅ ꯉꯁꯤꯗꯤ ꯎꯇꯤ ꯑꯁꯪꯕ ꯊꯣꯡꯉꯒ ꯆꯥꯁꯦꯅ ꯍꯥꯏꯈꯤꯕꯗꯣ, ꯅꯃꯧ ꯑꯩꯗꯤ ꯃꯗꯨ ꯊꯣꯡꯕ ꯀꯌꯥ ꯍꯩꯒꯗꯕ ꯃꯥꯟꯗꯕ꯫" "ꯀꯔꯤꯅꯣꯗ, ꯂꯨꯍꯣꯡꯗꯨꯅ ꯁꯥꯒꯩ ꯑꯃꯗ ꯃꯧ ꯑꯣꯏꯔꯨꯒꯅꯤ ꯍꯥꯏꯕꯗꯤ ꯈꯪꯂꯒ ꯎꯇꯤ ꯊꯣꯡꯕ ꯐꯥꯎꯕ ꯍꯩꯇꯦ ꯍꯥꯏꯔꯤꯁꯤꯕꯣ? ꯍꯩ ꯍꯩ, ꯏꯃꯥꯅꯅꯦ, ꯎꯇꯤ ꯊꯣꯡꯕꯗ ꯆꯪꯕ ꯃꯆꯜꯁꯤꯡ, ꯃꯅꯥ ꯃꯁꯤꯡꯁꯤꯡ ꯑꯗꯣ ꯂꯣꯏꯅ ꯍꯦꯛꯇꯨꯅ ꯆꯥꯛꯈꯨꯝꯗ ꯊꯅꯝꯂꯕꯅꯤ꯫ ꯅꯪꯒꯤ ꯊꯣꯛꯄꯅꯦ, ꯉꯝꯅꯅꯕ ꯍꯩꯒꯦꯔꯥ ꯍꯩꯔꯣꯏꯔꯥ ꯊꯣꯡꯉꯨꯔꯣ꯫" ꯆꯥꯎꯔꯦꯜꯅ ꯑꯃꯨꯛ ꯍꯥꯏ, "ꯏꯃꯧꯁꯤꯗꯤ ꯍꯩꯇꯕꯒꯤ ꯀꯩꯁꯨ ꯈꯜꯂꯨꯅꯨ꯫ ꯊꯕꯛ ꯄꯨꯝꯅꯃꯛ ꯍꯩꯅ ꯄꯣꯛꯂꯛꯄ ꯃꯤ ꯑꯃꯠꯇ ꯅꯠꯇꯦ꯫ ꯇꯧꯔ ꯇꯧꯔꯒ ꯂꯣꯏꯅ ꯍꯩꯒꯗꯕ ꯉꯥꯛꯇꯅꯤ꯫ ꯆꯠꯂꯣ, ꯆꯠꯂꯣ, ꯅꯪꯅ ꯊꯣꯡꯅꯤꯡꯕ ꯃꯑꯣꯡꯗ ꯍꯦꯛꯇ ꯊꯣꯡꯉꯨ꯫" ꯁꯛꯍꯦꯟꯕꯤꯗꯤ ꯑꯌꯨꯛꯀꯤ ꯆꯥꯛ ꯏꯟꯁꯥꯡ ꯊꯣꯡꯕ ꯑꯁꯤ ꯃꯆꯦ ꯊꯥꯕꯂꯩꯕꯨ ꯑꯣꯏꯅ ꯊꯣꯡꯍꯟꯒꯦ ꯍꯥꯏꯅ ꯈꯟꯕꯅꯤ꯫ ꯑꯗꯨꯕꯨ ꯃꯅꯦꯝ ꯑꯃꯗꯤ ꯃꯀꯨꯅ ꯑꯁꯨꯝꯅ ꯍꯥꯏꯔꯕꯗ ꯃꯍꯥꯛ ꯎꯄꯥꯏ ꯑꯃ ꯂꯩꯇ꯭ꯔꯗꯨꯅ ꯂꯥꯏꯕꯛ ꯍꯦꯛꯇ ꯌꯦꯡꯂꯨꯔꯒꯦ ꯍꯥꯏꯅ ꯍꯣꯏ ꯍꯥꯏꯔꯝꯂꯒ ꯃꯍꯥꯛ ꯏꯃꯨꯡꯗ ꯆꯪꯈ꯭ꯔꯦ꯫ ꯂꯩꯃꯍꯜꯅ ꯍꯥꯏ, "ꯏꯃꯥ ꯏꯄꯦꯝꯃ, ꯍꯧꯖꯤꯛꯀꯥꯟꯒꯤ ꯑꯉꯥꯡꯁꯤꯡ ꯑꯁꯦ ꯑꯃꯠꯇ ꯌꯥꯔꯔꯣꯏ꯫ ꯑꯩꯈꯣꯏꯅ ꯂꯩꯁꯥꯔꯤꯉꯩ ꯃꯇꯝ ꯑꯗꯨꯗꯗꯤ ꯏꯃꯨꯡꯒꯤ ꯊꯕꯛ ꯄꯨꯝꯅꯃꯛ, ꯀꯅꯥꯒꯤ ꯆꯥꯛꯊꯣꯡ ꯐꯥꯎꯁꯨ ꯌꯨꯝꯒꯤ ꯊꯕꯛ ꯏꯪꯈꯥꯡ ꯄꯨꯝꯅꯃꯛ ꯂꯣꯏꯅ ꯇꯧꯔꯛꯏ, ꯂꯣꯏꯅ ꯍꯩꯔꯛꯏ꯫ ꯏꯃꯥ ꯏꯄꯥ ꯏꯙꯧ ꯏꯕꯦꯟꯁꯤꯡꯅ ꯅꯨꯄꯤ ꯑꯃꯅ ꯇꯧꯒꯗꯕ ꯊꯕꯛꯅ ꯀꯔꯤꯅꯣ, ꯃꯧ ꯑꯃ ꯑꯣꯏꯔꯕ ꯃꯇꯝꯗ ꯇꯧꯒꯗꯕ ꯊꯕꯛꯅ ꯀꯔꯤꯅꯣ ꯍꯥꯏꯅ ꯃꯌꯦꯛ ꯁꯦꯡꯅ ꯇꯥꯛꯂꯛꯏ꯫ ꯑꯗꯨꯕꯨꯅꯦ, ꯃꯁꯤ ꯄꯨꯝꯅꯃꯛꯁꯦ ꯍꯧꯖꯤꯛꯀꯤ ꯃꯇꯝꯒꯤ ꯑꯉꯥꯡꯁꯤꯡꯁꯤꯗꯗꯤ ꯑꯃꯠꯇ ꯎꯗ꯭ꯔꯦ꯫ ꯃꯌꯨꯝ ꯄꯥꯅꯤꯡꯂꯦ ꯍꯥꯏꯗꯨꯅ ꯐꯠ ꯍꯦꯛꯇ꯫ ꯃꯁꯤꯅꯗꯤ ꯏꯃꯨꯡ ꯑꯃ ꯀꯥꯏꯕꯒꯤ ꯃꯆꯥꯛ ꯍꯥꯏꯕꯗꯣ ꯑꯁꯨꯝ ꯑꯁꯨꯝ ꯑꯣꯏꯔꯛꯄ ꯇꯥꯕꯅꯤ꯫ ꯅꯃꯧ ꯅꯨꯄꯤ ꯈ꯭ꯋꯥꯏꯗꯒꯤ ꯑꯍꯜ ꯑꯁꯤꯃꯗꯤ ꯈꯣꯡꯒꯨꯜ ꯈꯔ ꯇꯥꯏꯅꯦ꯫ ꯃꯥꯇꯅꯤ ꯈꯣꯡꯒꯨꯜ ꯇꯥꯕ꯫ ꯑꯇꯩ ꯂꯩꯔꯤꯕ ꯃꯧꯁꯤꯡ ꯑꯁꯤꯗꯤ, ꯑꯩ ꯋꯥ ꯍꯥꯏꯅꯤꯡꯗꯦ꯫ ꯃꯥꯒꯤ ꯃꯥꯒꯤ ꯊꯣꯛꯄ ꯃꯅꯤꯡ ꯉꯥꯛꯇꯅꯤ ꯇꯧꯅꯔꯤꯕ꯫ ꯑꯃꯅ ꯉꯥꯡꯕ ꯑꯃꯅ ꯇꯥꯕ ꯖꯥꯠ ꯅꯠꯇꯦ꯫ ꯍꯣ, ꯍꯧꯖꯤꯛꯇꯤꯅꯦ, ꯃꯈꯣꯏ ꯑꯍꯨꯝ ꯑꯃꯁꯨ ꯇꯣꯉꯥꯟꯅ ꯄꯤꯖꯈ꯭ꯔꯦꯗꯅ, ꯇꯣꯉꯥꯟꯅ ꯆꯥꯈ꯭ꯔꯦꯕ꯫ ꯏꯆꯥ ꯊꯣꯛꯄꯒ ꯏꯃꯧ ꯊꯥꯕꯂꯩꯒ ꯃꯈꯣꯏ ꯑꯅꯤꯁꯤꯒ ꯇꯣꯉꯥꯟꯅ ꯄꯤꯖꯈ꯭ꯔꯕꯗꯤ ꯌꯥꯔꯅꯤ꯫ ꯃꯥꯒꯤ ꯃꯥꯒꯤ ꯊꯣꯛꯄ, ꯃꯥꯅ ꯃꯥꯅ ꯉꯝꯅꯅꯕ ꯍꯣꯠꯅꯖꯅꯅꯕ꯫ ꯅꯪꯅꯗꯤ ꯑꯗꯨꯝꯅ ꯍꯥꯏꯔꯤꯕ꯫ ꯑꯗꯨꯗ ꯂꯩꯃꯍꯜ, ꯏꯆꯥ ꯊꯣꯛꯄꯒꯤ ꯌꯨꯝ ꯃꯆꯥ ꯑꯃ ꯁꯥꯗꯕꯗꯤ ꯌꯥꯔꯣꯏꯗꯣ꯫ ꯍꯧꯖꯤꯛ ꯁꯥꯕꯁꯨ ꯍꯧꯕ ꯅꯠꯇ꯭ꯔꯤ꯫ ꯃꯇꯝ ꯌꯥꯝꯅ ꯆꯪꯒꯗꯧꯔꯤꯕꯅꯤꯅꯦ꯫ ꯍꯣ, ꯈꯔ ꯊꯨꯖꯤꯟꯅꯕ ꯍꯣꯠꯅꯕ ꯇꯥꯔꯦꯗꯅ꯫ ꯆꯥꯛꯈꯨꯝꯗꯅ ꯁꯛꯍꯦꯟꯕꯤ ꯐꯝꯂꯤ꯫ ꯃꯩꯒꯥꯁꯨ ꯑꯃꯠꯇ ꯍꯧꯒꯠꯇꯦ꯫ ꯂꯩꯔꯤꯕ ꯃꯅꯥ ꯃꯁꯤꯡꯁꯤꯡ ꯑꯗꯨ ꯌꯦꯡꯗꯨꯅ ꯍꯥꯏꯖꯩ, "ꯁꯤꯒꯤ ꯃꯅꯥ ꯃꯁꯤꯡ ꯃꯌꯥꯝ ꯑꯁꯤꯅ ꯀꯔꯝ ꯍꯥꯏꯅꯅꯣ ꯑꯩꯅ ꯎꯇꯤ ꯊꯣꯡꯗꯣꯔꯤꯁꯤꯕꯣ? ꯑꯦ, ꯎꯇꯤ ꯊꯣꯡꯕꯗ ꯁꯤꯒꯤ ꯀꯪꯁꯤꯁꯨ ꯌꯥꯎꯕꯣꯏꯔꯦ꯫ ꯈꯣꯡꯕꯥꯜꯗꯒ ꯌꯥꯝꯅ ꯂꯩꯕꯗꯨꯅꯤꯅꯦ꯫ ꯂꯣꯏꯔꯦꯍꯦ꯫ ꯑꯩꯅ ꯑꯃꯨꯛ ꯊꯣꯡꯉꯨꯔꯒ ꯆꯥꯕ ꯑꯝꯇ ꯌꯥꯗ꯭ꯔꯕꯗꯤ ꯑꯩꯗꯤ ꯏꯀꯥꯏꯕꯅ ꯂꯣꯏꯔꯅꯤ꯫ ꯑꯩꯕꯨ ꯍꯦꯛꯇ ꯊꯣꯡꯉꯁꯤꯔꯅꯦ? ꯑꯩ ꯍꯩꯔꯣꯏꯗ꯫" ꯃꯍꯥꯛ ꯋꯥꯈꯜ ꯑꯃꯨꯛ ꯈꯜꯂꯤ, ꯃꯄꯨꯔꯣꯏꯕꯕꯨ ꯈꯪꯅꯤꯡ ꯅꯤꯡꯁꯤꯡꯂꯛꯏ꯫ "ꯍꯩꯁ, ꯎꯄꯥꯏ ꯑꯃ ꯂꯩꯔꯦ꯫ ꯃꯈꯣꯏ ꯇꯥꯇꯣꯟꯗ ꯑꯣꯏꯅ ꯍꯦꯛꯇ ꯊꯣꯡꯉꯣꯅ ꯍꯥꯏꯔꯒꯦ꯫ ꯃꯥꯗꯤ ꯑꯩꯅ ꯍꯥꯏꯕꯁꯨ ꯌꯥꯝꯅ ꯏꯟꯒꯟꯕꯅꯤ꯫ ꯑꯗꯨꯒ ꯊꯣꯡꯕ ꯊꯥꯛꯄꯁꯨ ꯌꯥꯝꯅ ꯍꯩꯕꯅꯤ꯫" ꯑꯁꯤ ꯈꯜꯂꯗꯨꯅ ꯍꯧꯒꯠꯇꯨꯅ ꯃꯍꯥꯛ ꯃꯅꯤꯡ ꯑꯗꯣꯝꯗ ꯊꯣꯛꯏ꯫ ꯃꯅꯤꯡꯗ ꯏꯪꯈꯣꯜ ꯇꯧꯔꯤꯕ ꯃꯄꯨꯔꯣꯏꯕꯒꯤ ꯃꯅꯥꯛꯇ ꯆꯪꯁꯤꯟꯗꯨꯅ ꯍꯥꯏ, "ꯍꯣ, ꯃꯈꯣꯏ ꯇꯥꯇꯣꯟ, ꯇꯥꯕꯤꯔꯤꯕ꯭ꯔꯣ? ꯑꯩ ꯋꯥ ꯑꯝꯇ ꯍꯥꯏꯒꯦ꯫" ꯌꯣꯄꯥꯛꯇꯨꯅ ꯂꯩꯕꯥꯛꯇ ꯑꯃꯨꯛꯇꯪ ꯌꯥꯟꯊꯔꯒ ꯃꯥꯒꯤ ꯅꯨꯄꯤꯗ ꯃꯃꯥꯏ ꯑꯗꯨ ꯑꯣꯟꯁꯤꯜꯂꯛꯇꯨꯅ ꯍꯥꯏ, "ꯀꯔꯤ ꯇꯧꯔꯦ ꯁꯛꯍꯦꯟꯕꯤ?" "ꯑꯗꯨꯕꯨꯔꯣ, ꯄꯥꯕꯨꯡꯅꯅꯦ ꯎꯇꯤ ꯊꯣꯡꯉꯣꯅ ꯍꯥꯏꯕ꯫ ꯑꯗꯨꯗ ꯑꯩꯗꯤ ꯎꯇꯤꯗꯤ ꯊꯣꯡꯕ ꯍꯩꯇꯕ꯫ ꯍꯩꯇꯗꯅ ꯑꯃꯨꯛ ꯄꯪꯊꯣꯡꯗ ꯊꯣꯡꯖꯤꯜꯂꯨꯔꯒ ꯆꯥꯕ ꯑꯝꯇ ꯌꯥꯗ꯭ꯔꯗꯤ ꯍꯣꯔꯦꯟ ꯑꯃꯨꯛ ꯉꯥꯡꯉꯛꯀꯗꯧꯕ ꯃꯥꯟꯕ꯫ ꯑꯗꯨꯅ ꯃꯈꯣꯏ ꯇꯥꯇꯣꯟ, ꯉꯁꯤꯒꯤ ꯆꯥꯛꯁꯦ ꯅꯪꯅ ꯈꯔ ꯑꯝꯇ ꯊꯣꯡꯕꯤꯌꯨ꯫" "ꯑꯦ, ꯀꯔꯤ ꯋꯥꯅꯤꯒꯦ ꯑꯗꯨꯗꯤ? ꯅꯪ ꯅꯨꯄꯤ ꯅꯠꯇ꯭ꯔꯣ? ꯅꯪ ꯃꯧ ꯅꯠꯇ꯭ꯔꯣ? ꯅꯪꯅ ꯊꯣꯛꯄ ꯉꯝꯅꯅꯕ ꯊꯣꯡꯉꯨ꯫" "ꯉꯝꯅꯅꯕ ꯊꯣꯡꯕꯗꯣ ꯌꯥꯔꯣꯏ ꯍꯥꯏꯕ꯫ ꯍꯣꯔꯦꯟ ꯏꯟꯁꯥꯡꯗꯣ ꯍꯥꯎꯇ꯭ꯔꯒ ꯀꯃꯥꯏꯅ ꯇꯧꯗꯣꯏꯅꯣ? ꯅꯪꯅ ꯉꯥꯏꯍꯥꯛ ꯐꯠ ꯁꯠ ꯊꯣꯡꯕꯤꯕꯗ ꯀꯩ ꯀꯥꯏꯒꯦ?" "ꯑꯩꯒꯤꯁꯦ ꯏꯪꯈꯣꯜ ꯇꯧꯔꯤꯅꯤ꯫ ꯅꯪ ꯃꯁꯤ ꯎꯕ ꯅꯠꯇ꯭ꯔꯣ? ꯁꯤ ꯂꯣꯏꯁꯤꯟꯗꯦ ꯍꯥꯏꯅ ꯏꯃꯥꯅ ꯑꯃꯨꯛ ꯂꯥꯎꯔꯛꯀꯅꯤꯌꯦ꯫" "ꯅꯪꯒꯤ ꯏꯪꯈꯣꯜꯗꯨꯗꯤ ꯀꯣꯟꯅ ꯇꯧꯔꯁꯨ ꯌꯥꯏ꯫ ꯅꯕꯨꯛꯇꯨꯗ ꯆꯥꯛ ꯃꯔꯨ ꯑꯝꯇ ꯌꯥꯎꯔꯛꯇ꯭ꯔꯕꯗ ꯅꯪꯅ ꯏꯪꯈꯣꯜ ꯇꯧꯕ ꯑꯗꯨꯅ ꯄꯨꯛ ꯊꯟꯕ ꯌꯥꯒꯗꯧꯔꯤꯕ꯭ꯔꯥ? ꯁꯦ, ꯌꯣꯄꯥꯛꯇꯨ ꯁꯤꯗ ꯑꯝꯇ ꯊꯝꯃꯨ꯫ ꯁꯦꯕ, ꯂꯥꯛꯑꯣꯕ, ꯆꯥꯛꯈꯨꯝꯗ ꯆꯪꯉꯛꯑꯣꯕ꯫ ꯉꯥꯏꯍꯥꯛꯇꯪꯅꯤ꯫ ꯀꯌꯥꯝ ꯀꯨꯏꯅꯤꯒꯦ? ꯂꯥꯛꯑꯣꯁꯦ꯫ ꯅꯪꯗꯤ ꯐꯖꯅ ꯊꯣꯡꯕ ꯍꯩꯕꯗꯨꯗ ꯁꯨꯝ ꯍꯥꯏꯕꯅꯦꯕ꯫ ꯁꯦꯕ, ꯂꯥꯛꯑꯣꯕ꯫" ꯃꯄꯨꯔꯣꯏꯕꯒꯤ ꯃꯈꯨꯠꯇꯨ ꯄꯥꯏꯗꯨꯅ ꯍꯦꯛꯇ ꯆꯤꯡꯉꯤ꯫ ꯈꯣꯏꯃꯨꯗꯨ ꯃꯥꯒꯤ ꯅꯨꯄꯤꯅ ꯑꯗꯨꯝꯅ ꯍꯥꯏꯔꯕ ꯑꯗꯨꯗ ꯍꯤꯛꯇꯣꯛꯄ ꯉꯝꯗ꯭ꯔꯗꯨꯅ ꯃꯥꯒꯤ ꯅꯨꯄꯤꯒꯤ ꯃꯇꯨꯡ ꯏꯟꯅꯗꯨꯅ ꯆꯥꯛꯈꯨꯝ ꯇꯝꯅ ꯆꯪꯈ꯭ꯔꯦ꯫ ꯃꯍꯥꯛ ꯆꯥꯛꯈꯨꯝ ꯑꯗꯨꯗ ꯐꯝꯊꯩ, ꯑꯗꯨꯒ ꯆꯥꯛꯈꯨꯝ ꯃꯩ ꯑꯗꯨ ꯍꯧꯒꯠꯂꯦ꯫ ꯁꯛꯍꯦꯟꯕꯤꯅ ꯃꯄꯨꯔꯣꯏꯕꯗ ꯌꯦꯡꯗꯨꯅ ꯍꯥꯏ, "ꯁꯤꯗ ꯂꯣꯏꯅ ꯂꯩꯔꯦ ꯃꯆꯜ꯫ ꯈꯔ ꯍꯥꯎꯅ ꯊꯣꯡꯕꯤꯌꯨꯀꯣ꯫ ꯑꯩꯁꯦ ꯉꯁꯥꯏ ꯇꯨꯝꯁꯤꯠꯀ ꯐꯥꯗꯕꯅꯦ, ꯑꯩ ꯉꯥꯛꯇ ꯐꯃꯨꯡꯗ ꯍꯤꯞꯄꯨꯒꯦ꯫ ꯃꯈꯣꯏ ꯇꯥꯇꯣꯟ ꯈꯛꯇꯅꯤ ꯑꯩꯕꯨ ꯂꯨꯅ ꯆꯥꯟꯅ ꯇꯧꯕꯤꯕ꯫ ꯐꯖꯅ ꯊꯣꯡꯉꯛꯎꯀꯣ ꯅꯨꯄꯥ, ꯃꯔꯝ ꯃꯣꯛꯄꯅꯦꯕ꯫" "ꯁꯛꯍꯦꯟꯕꯤ, ꯅꯪ ꯑꯃꯀꯣ꯫ ꯅꯪꯅ ꯇꯧꯁꯤꯟꯅꯕ ꯑꯁꯤꯗꯤꯅꯦ, ꯅꯪꯅ ꯍꯥꯏꯕꯗ ꯏꯟꯃꯟꯗꯅ ꯑꯩꯁꯦ ꯑꯩꯈꯣꯏ ꯇꯥꯆꯧ ꯍꯣꯏ, ꯏꯇꯩꯃ ꯍꯣꯏꯅ ꯀꯩ ꯀꯩꯅꯣ ꯌꯥꯝꯅ ꯍꯥꯏꯅꯔꯕꯅꯤ꯫" "ꯑꯦ, ꯀꯔꯤ ꯍꯥꯏꯅꯔꯤꯕ? ꯉꯝꯂꯕꯗꯤ ꯑꯩꯒꯤ ꯃꯥꯡꯗ ꯑꯃꯨꯛꯇ ꯍꯥꯏꯌꯨꯅꯦ, ꯃꯈ꯭ꯌꯥꯠ ꯑꯗꯨ ꯁꯦꯠꯀꯦ꯫ ꯃꯈꯣꯏꯅ ꯍꯦꯛꯇ ꯑꯗꯨꯝꯅ ꯍꯥꯏꯕ ꯌꯥꯕ꯭ꯔꯣ? ꯃꯤꯁꯤꯗꯤ ꯃꯥꯒꯤ ꯃꯇꯨꯕꯨ ꯂꯨꯅ ꯆꯥꯟꯅ ꯇꯧꯖꯕꯅꯤ꯫ ꯃꯈꯣꯏꯅ ꯀꯜꯂꯛꯇꯨꯅ ꯍꯦꯛꯇ ꯍꯥꯏꯖꯤꯜꯂꯤꯕꯅꯤ꯫ ꯁꯨꯛꯇꯥ ꯍꯦꯛ ꯇꯥꯕꯤꯔꯨꯔꯅꯨ꯫" "ꯍꯣꯏꯅꯦ, ꯑꯗꯣ ꯑꯩꯅ ꯇꯧꯗꯣꯔꯤꯕꯁꯤ ꯍꯦꯟꯗꯤ ꯍꯦꯟꯃꯟꯗ꯭ꯔꯥ ꯍꯥꯏꯕ? ꯅꯪꯅ ꯍꯥꯏꯕ ꯈꯨꯗꯤꯡꯃꯛ ꯑꯩꯅ ꯍꯣꯏ ꯍꯣꯏ ꯍꯥꯏꯅ ꯂꯣꯏꯅ ꯑꯗꯨꯝ ꯇꯧꯗꯨꯅ ꯂꯩꯔꯦ꯫" "ꯍꯣ, ꯑꯗꯨꯕꯨꯅꯦ, ꯅꯨꯄꯥ ꯑꯐꯕ ꯍꯥꯏꯕꯁꯦ ꯃꯔꯝ ꯃꯣꯛꯄꯅꯤ꯫ ꯍꯥꯎꯅ ꯊꯨꯝꯅ ꯊꯣꯡꯉꯨꯀꯣ꯫ ꯅꯪꯅ ꯊꯣꯡꯕꯅ ꯆꯥꯛ ꯆꯥꯕ ꯍꯦꯟꯅ ꯆꯪꯉꯦꯕ꯫ "ꯑꯣ, ꯌꯥꯔꯦ ꯌꯥꯔꯦ, ꯑꯩꯅꯦ ꯊꯣꯡꯗ ꯊꯣꯡꯖꯍꯧꯔꯒꯦ꯫" "ꯑꯗꯨꯅꯦꯕ꯫" ꯑꯁꯨꯝꯅ ꯍꯥꯏꯔꯝꯗꯨꯅ ꯁꯛꯍꯦꯟꯕꯤ ꯆꯥꯛꯈꯨꯝꯗꯒꯤ ꯊꯣꯛꯈ꯭ꯔꯦ꯫ "ꯃꯁꯤꯒꯤ ꯅꯨꯄꯤꯁꯦ ꯃꯥꯅ ꯍꯥꯏꯕ ꯏꯟꯃꯟꯗꯅ ꯅꯥꯎ ꯑꯃꯗꯤ ꯆꯥꯎꯔꯕꯅꯤ꯫" ꯈꯣꯏꯃꯨꯅ ꯑꯣꯏꯅ ꯆꯥꯛ ꯏꯟꯁꯥꯡ ꯑꯗꯨ ꯊꯣꯡꯍꯧꯔꯦ꯫ ꯃꯄꯥꯜꯗ ꯐꯝꯂꯤꯕ ꯆꯥꯎꯔꯦꯜꯅ ꯃꯥꯒꯤ ꯅꯨꯄꯤꯗ ꯃꯈꯥ ꯇꯥꯅ ꯍꯥꯏ, "ꯊꯥꯏꯅꯗꯤ ꯑꯩꯕꯨ ꯄꯣꯛꯄ ꯏꯄꯥꯕꯨ ꯄꯣꯛꯄ ꯏꯙꯧ, ꯃꯈꯣꯏꯒꯤ ꯍꯥꯛꯇꯛꯇꯒꯤ ꯏꯪꯈꯣꯜ ꯁꯝꯕꯟꯒꯤ ꯁꯔꯨꯛꯁꯦ ꯌꯦꯟꯊꯣꯛꯅꯔꯛꯄ ꯃꯇꯝꯗ ꯌꯥꯝꯅ ꯆꯥꯎꯅ ꯆꯥꯎꯅ ꯊꯨꯡꯅꯔꯝꯃꯤ ꯍꯥꯏ꯫ ꯑꯗꯨꯕꯨ ꯑꯩꯒꯤ ꯍꯥꯛꯇꯛ ꯑꯁꯤꯗꯗꯤ ꯏꯆꯥ ꯄꯤꯕꯥꯅꯒ ꯌꯥꯝꯕꯒ ꯏꯪꯈꯣꯜ ꯁꯔꯨꯛ ꯑꯁꯦ ꯃꯉꯥ ꯊꯣꯛꯅꯒ ꯑꯃꯨꯛ ꯌꯦꯟꯊꯣꯛꯂꯦ꯫ ꯃꯆꯦꯠ ꯃꯆꯦꯠ ꯁꯨꯝ ꯀꯥꯏꯊꯈ꯭ꯔꯦ꯫ ꯍꯣ, ꯃꯁꯤꯅꯦ ꯄꯨꯟꯁꯤ ꯍꯥꯏꯔꯤꯁꯦ꯫ ꯏꯆꯥꯁꯤꯡ ꯑꯁꯦ ꯄꯣꯛꯂꯨꯔꯕꯅꯤꯅ ꯃꯈꯣꯏ ꯃꯈꯣꯏꯒꯤ ꯆꯥꯛꯊꯨꯡ ꯄꯤꯗꯕꯗꯤ ꯌꯥꯕ꯭ꯔꯥꯗꯣ?" "ꯍꯣꯏꯅꯦ, ꯄꯤꯐꯝ ꯊꯣꯛꯄꯗꯤ ꯄꯤꯔꯦꯗꯅ꯫ ꯏꯆꯥ ꯊꯣꯛꯄꯒꯤꯅ ꯑꯋꯥꯡꯒꯤ ꯃꯅꯤꯡꯒꯤ ꯑꯁꯣꯝꯗ ꯑꯣꯏꯅ ꯌꯨꯝ ꯁꯥꯍꯜꯂꯒꯦ ꯍꯥꯏꯅ ꯈꯜꯂꯤ꯫ ꯑꯩꯈꯣꯏ ꯑꯅꯤꯅ ꯃꯈꯣꯏ ꯃꯉꯥꯒꯤꯅꯤ ꯍꯥꯏꯅ ꯌꯦꯟꯊꯣꯛꯂꯤꯕ ꯁꯔꯨꯛ ꯑꯁꯤꯅꯤ꯫ ꯍꯌꯦꯡ ꯀꯣꯟꯅ ꯑꯃꯨꯛ ꯃꯈꯣꯏ ꯃꯈꯣꯏꯒꯤ ꯃꯆꯥ ꯑꯗꯨꯗ ꯇꯪꯈꯥꯏ ꯇꯪꯈꯥꯏ ꯌꯦꯟꯅꯒꯗꯧꯔꯤꯕꯅꯤꯅꯦꯀꯣ꯫" "ꯍꯣ, ꯌꯥꯔꯦ꯫ ꯍꯌꯦꯡ ꯇꯨꯡ ꯐꯥꯎꯒꯤ ꯈꯟꯗꯨꯅ ꯂꯩꯔꯦ꯫ ꯑꯗꯨꯛ ꯋꯥꯈꯜꯁꯦ ꯁꯥꯡ ꯁꯤꯛꯅ ꯈꯜꯂꯒ ꯀꯔꯤ ꯀꯥꯟꯅꯗꯣꯏꯅꯣ? ꯃꯇꯝ ꯃꯥꯡꯅꯅꯕꯅꯤ꯫" "ꯍꯣꯏ, ꯍꯣꯏ, ꯐꯔꯦ, ꯑꯩꯁꯨ ꯇꯣꯛꯑꯒꯦ꯫ ꯂꯩꯃ, ꯅꯃꯧ ꯅꯨꯄꯤ ꯑꯇꯣꯝꯕꯤ ꯑꯁꯤꯅ ꯆꯥꯛ ꯊꯣꯡꯉꯤꯅꯦ ꯍꯥꯏꯅ ꯆꯪꯈ꯭ꯔꯤꯕꯗꯣ ꯅꯪ ꯑꯃꯨꯛꯇ ꯈꯔ ꯌꯦꯡꯉꯨꯆꯣ꯫ ꯍꯩꯇꯦ ꯍꯥꯏꯔꯤꯗꯣ ꯍꯣꯔꯦꯟ ꯑꯝꯇ ꯆꯥꯕ ꯌꯥꯔꯣꯏꯀꯣ꯫" "ꯋꯥꯔꯕꯅꯤ ꯑꯩꯒꯤ ꯄꯨꯟꯁꯤꯁꯦ꯫ ꯉꯥꯏꯍꯥꯛꯇ ꯍꯦꯛꯇ ꯄꯣꯊꯥꯒꯦ ꯍꯥꯏꯕ ꯐꯪꯗꯕꯅꯤ꯫" ꯑꯁꯤ ꯍꯥꯏꯗꯨꯅ ꯃꯍꯥꯛ ꯍꯧꯒꯠꯇꯨꯅ ꯏꯃꯨꯡꯂꯣꯝꯗ ꯆꯪꯈꯤ꯫ ꯁꯛꯍꯦꯟꯕꯤꯗꯤ ꯐꯃꯨꯡ ꯑꯗꯨꯗ ꯍꯤꯞꯂꯤ꯫ ꯋꯥꯈꯜ ꯑꯗꯨꯗꯅ ꯈꯜꯂꯤ, "ꯑꯁꯨꯛ ꯐꯕ ꯅꯨꯄꯥꯁꯤꯕꯨ ꯑꯩꯒꯤ ꯑꯣꯏꯅ ꯐꯪꯖꯕꯁꯦ ꯀꯌꯥꯗ ꯂꯥꯏꯕꯛ ꯐꯔꯕꯅꯣ꯫ ꯑꯩꯅ ꯍꯦꯛ ꯍꯥꯏꯕ ꯋꯥ ꯈꯨꯗꯤꯡꯗ ꯃꯥꯅ ꯍꯣꯏ ꯍꯣꯏ ꯍꯥꯏꯗꯨꯅ ꯂꯣꯏꯅꯃꯛ ꯑꯗꯨꯝ ꯏꯟꯕ꯫ ꯑꯩꯗꯤ ꯌꯥꯝ ꯅꯨꯡꯉꯥꯏ꯫ ꯃꯐꯝ ꯑꯁꯤꯗ ꯅꯨꯡꯉꯥꯏꯅ ꯂꯩꯔꯦ꯫ ꯆꯥꯛꯁꯨ ꯃꯥꯅ ꯊꯣꯡꯈ꯭ꯔꯦ꯫ ꯑꯩꯁꯦ ꯃꯉꯣꯟꯗ ꯐꯤ ꯐꯖꯕ ꯑꯃꯠꯇ ꯂꯩꯕꯤꯌꯨ ꯍꯥꯏꯅ ꯍꯥꯏꯒꯦ ꯇꯧꯕꯅꯤ꯫ ꯇꯟꯖꯥ ꯑꯃ ꯏꯆꯥ ꯍꯦꯛ ꯆꯥꯗ꯭ꯔꯦ ꯇꯧꯔꯤꯁꯦ꯫" ꯂꯩꯃꯍꯜ ꯆꯥꯛꯈꯨꯝ ꯑꯗꯨꯗ ꯆꯪꯗꯨꯅ ꯍꯦꯛ ꯌꯦꯡꯂꯨꯕꯗ ꯃꯆꯥꯅꯨꯄꯥꯅ ꯑꯣꯏꯅ ꯆꯥꯛꯈꯨꯝꯗ ꯆꯪꯗꯨꯅ ꯆꯥꯛ ꯊꯣꯡꯗꯨꯅ ꯂꯩꯔꯝꯕꯗꯨ ꯎꯕꯗ ꯍꯥꯏ, "ꯏꯃꯥꯒꯤ ꯏꯕꯨꯡꯉꯣ, ꯈꯣꯏꯃꯨ, ꯆꯥꯛꯈꯨꯝ ꯑꯁꯤꯗ ꯅꯪꯅ ꯑꯣꯏꯅ?" ꯈꯣꯏꯃꯨꯁꯨ ꯃꯃꯥꯗ ꯁꯠ ꯌꯦꯡꯈꯠꯂꯤ꯫ ꯏꯀꯥꯏꯕꯣꯏ ꯀꯩꯕꯣꯏ ꯃꯇꯧ ꯑꯗꯨꯗ ꯃꯥꯅ ꯈꯨꯝꯃꯤ, "ꯁꯨꯝ ꯑꯩ꯫" "ꯀꯩꯅꯣ ꯍꯥꯏꯕꯅꯤ? ꯅꯪꯉꯣꯟꯗ ꯀꯅꯥꯅ ꯆꯥꯛꯈꯨꯝꯗ ꯆꯪꯉꯣꯅ ꯍꯥꯏꯕꯒꯦ? ꯅꯪꯅ ꯑꯁꯨꯛ ꯌꯥꯝꯅ ꯆꯥꯛꯈꯨꯝꯗ ꯆꯪꯅꯤꯡꯂꯤꯕ ꯑꯁꯤꯅ ꯀꯔꯤꯒꯤ?" "ꯏꯃꯥ, ꯅꯆꯥ ꯑꯩꯁꯨ ꯌꯨꯝꯁꯤꯒꯤ ꯃꯤꯅꯤ ꯀꯩꯅꯣ꯫ ꯅꯣꯡ ꯐꯥꯗꯣꯛ ꯁꯨꯝ ꯆꯥꯛ ꯊꯣꯡꯕ ꯌꯥꯏꯅ꯫" "ꯏꯃꯥꯒꯤ ꯏꯕꯨꯡꯉꯣ, ꯅꯪꯒꯤꯁꯦ ꯅꯣꯡ ꯐꯥꯗꯣꯛꯀꯤ ꯋꯥ ꯅꯠꯇ꯭ꯔꯦ, ꯌꯥꯝ ꯇꯣꯏꯔꯦ꯫ ꯅꯪꯒꯤ ꯅꯨꯄꯤ ꯑꯁꯤꯅ ꯆꯥꯛ ꯍꯦꯛ ꯊꯣꯡꯒꯗꯕ ꯅꯨꯃꯤꯠ ꯇꯥꯔꯒꯗꯤ ꯅꯪꯅ ꯍꯦꯛꯇ ꯆꯥꯛꯈꯨꯝꯗ ꯆꯪꯗꯨꯅ ꯆꯥꯛ ꯊꯣꯡꯗꯨꯅ ꯂꯩꯔꯝꯃꯤ꯫ ꯃꯁꯤꯕꯨ ꯀꯔꯤꯒꯤꯅꯣ ꯍꯥꯏꯕꯅꯤꯗ꯫" "ꯏꯃꯥ, ꯃꯥꯗꯣ ꯎꯇꯤ ꯊꯣꯡꯕ ꯍꯩꯇꯦ꯫ ꯑꯗꯨꯒꯤ ꯑꯩꯅ ꯑꯣꯏꯅ ꯁꯨꯝ ꯊꯣꯡꯒꯦ ꯇꯧꯕꯅꯤ꯫ ꯁꯤꯕꯨ ꯀꯌꯥꯝ ꯀꯥꯏꯔꯒꯦ?" "ꯍꯩ, ꯃꯥꯁꯤ ꯌꯨꯝꯁꯤꯒꯤ ꯃꯧꯅꯤꯅꯦꯍꯦ꯫ ꯍꯩꯇꯦ ꯍꯩꯇꯦ ꯍꯥꯏꯅ ꯁꯨꯝ ꯂꯩꯔꯕꯗꯤ ꯀꯗꯥꯏꯗꯒꯤ ꯌꯥꯅꯤ? ꯍꯩꯇ꯭ꯔꯤꯕꯁꯦ ꯇꯧꯔ ꯇꯧꯔꯒ ꯍꯩꯔꯛꯀꯗꯕꯅꯤ꯫ ꯅꯪꯅ ꯂꯣꯏꯅ ꯇꯧꯗꯨꯅ ꯂꯩꯔꯦ꯫ ꯅꯪꯅꯦ, ꯃꯤꯅ ꯐꯖꯅ ꯍꯥꯏꯅꯗ꯭ꯔꯕꯅꯤ, ꯅꯇꯨ ꯑꯁꯤꯅ ꯍꯥꯏꯕꯇ ꯏꯜꯂꯤ ꯍꯥꯏꯗꯅ꯫" "ꯏꯃꯥ, ꯅꯨꯄꯤꯅ ꯍꯥꯏꯕ ꯏꯟꯗ꯭ꯔꯗꯤ ꯀꯩꯅꯣ? ꯅꯨꯄꯤꯒꯤ ꯄꯨꯟꯁꯤꯁꯦ ꯅꯆꯥ ꯑꯩꯗꯤ ꯌꯥꯝ ꯅꯨꯡꯁꯤ꯫ ꯑꯁꯨꯛ ꯅꯨꯡꯁꯤꯈ꯭ꯔꯕ ꯃꯌꯨꯝ, ꯃꯃꯥ ꯃꯄꯥ, ꯃꯕꯨꯡ ꯃꯧꯄ꯭ꯋꯥ ꯄꯨꯝꯅꯃꯛ ꯂꯣꯏꯅ ꯊꯥꯗꯣꯛꯑꯝꯃꯒ ꯑꯩꯒꯤ ꯅꯥꯛꯇꯅꯤ ꯂꯥꯛꯏꯁꯦ꯫ ꯁꯤꯗꯕꯨ ꯑꯩꯅ ꯃꯥꯕꯨ ꯂꯨꯅ ꯆꯥꯟꯅ ꯊꯝꯗ꯭ꯔꯕꯗꯤ ꯀꯩꯅꯣ?" "ꯍꯩ, ꯅꯨꯄꯤꯒꯤ ꯃꯤꯆꯪꯗ ꯅꯪꯅꯦ ꯋꯥ ꯌꯥꯝꯅ ꯉꯥꯡꯒꯅꯨ꯫ ꯅꯃꯥ ꯑꯩꯈꯣꯏꯁꯨ ꯅꯨꯡꯁꯤꯔꯕ ꯏꯄꯥꯝ ꯂꯝꯗꯝ ꯑꯗꯨ ꯊꯥꯗꯣꯛꯇꯨꯅ ꯃꯐꯝ ꯑꯁꯤꯗ ꯂꯥꯛꯂꯤꯕꯅꯤ꯫ ꯊꯕꯛ ꯄꯨꯝꯅꯃꯛ ꯉꯝꯅꯅꯕ ꯂꯣꯏꯅ ꯍꯩꯅꯅꯕ ꯇꯧꯔꯛꯏ꯫" "ꯌꯥꯔꯦ ꯏꯃꯥ, ꯑꯁꯤꯒꯤꯕꯨ ꯊꯑꯣꯏꯅ ꯑꯃꯨꯛ ꯃꯈꯥ ꯁꯨꯝ ꯁꯥꯡꯊꯔꯒ ꯉꯥꯡꯂꯦ꯫ ꯅꯆꯥ ꯑꯩ ꯑꯗꯨꯝ ꯊꯣꯡꯖꯒꯦ꯫" "ꯍꯩ, ꯅꯨꯄꯤꯅ ꯍꯥꯏꯕ ꯏꯟꯕ ꯇꯪꯈꯥꯏ ꯁꯤꯕ, ꯅꯪ ꯅꯇꯨ ꯑꯁꯤꯒꯤ ꯈꯨꯗꯣꯝꯕꯤꯗ ꯐꯝꯗꯨꯅ ꯂꯩꯔꯕ꯭ꯔꯥ ꯀꯔꯤꯅꯣꯃꯤ ꯅꯪꯕꯣ?" "ꯑꯣ, ꯍꯥꯏꯅꯤꯡꯈꯩ ꯍꯥꯏꯖꯧ, ꯑꯩꯈꯣꯏꯗꯤ ꯏꯇꯨꯅ ꯍꯥꯏꯔꯗꯤ ꯑꯗꯨꯝ ꯏꯟꯅꯤ꯫ ꯃꯃꯥꯏꯁꯦ ꯀꯌꯥꯗ ꯏꯀꯥꯏꯕ ꯈꯪꯗ꯭ꯔꯤꯕꯅꯣ ꯌꯦꯡꯉꯨꯅꯦꯍꯦ꯫" ꯃꯆꯤꯟꯗꯨꯗ ꯉꯥꯡ ꯉꯥꯡꯗꯨꯅ ꯂꯩꯃꯍꯜ ꯃꯄꯥꯟꯗ ꯊꯣꯛꯈꯤ꯫ ꯑꯁꯨꯝꯅ ꯑꯌꯨꯛꯀꯤ ꯆꯥꯛ ꯏꯟꯁꯥꯡ ꯑꯗꯨ ꯈꯣꯏꯃꯨꯅ ꯌꯥꯝꯅ ꯐꯖꯅ ꯊꯣꯡꯂꯦ꯫ ꯆꯥꯛ ꯊꯤꯕ ꯈꯣꯠꯄꯁꯨ ꯃꯍꯥꯛꯅ ꯂꯣꯏꯅ ꯇꯧꯔꯦ꯫ ꯃꯥꯅ ꯁꯛꯍꯦꯟꯕꯤꯗ ꯍꯥꯏ, "ꯁꯛꯍꯦꯟꯕꯤ, ꯆꯥꯛ ꯏꯟꯁꯥꯡ ꯊꯤꯕꯁꯨ ꯂꯣꯏꯅ ꯂꯣꯏꯔꯦ꯫ ꯄꯥꯕꯨꯡꯒ ꯏꯃꯥꯒꯗꯣ ꯆꯥꯛ ꯆꯥꯔꯁꯤ ꯍꯥꯏꯅ ꯀꯧꯔꯨꯗꯅ꯫" "ꯍꯣ, ꯏꯇꯩꯒ ꯏꯆꯦꯒꯗꯤ ꯍꯣꯔꯦꯟ ꯍꯜꯂꯛꯑꯒ ꯃꯥꯏꯅ ꯆꯥꯖꯔꯅꯤ꯫ ꯃꯣꯏꯒꯤ ꯆꯥꯛ ꯁꯔꯨꯛ ꯑꯗꯨꯅ ꯇꯣꯉꯥꯟꯅ ꯎꯞꯇꯨꯅ ꯊꯝꯕꯤꯈ꯭ꯔꯣ꯫" "ꯍꯣꯏ, ꯍꯣꯏ, ꯃꯈꯣꯏ ꯀꯧꯔꯨꯔꯣ꯫" ꯁꯛꯍꯦꯟꯕꯤꯅ ꯃꯄꯥꯟꯗ ꯊꯣꯔꯛꯇꯨꯅ ꯃꯀꯨꯒ ꯃꯅꯦꯝꯒꯕꯨ ꯆꯥꯛ ꯂꯣꯏꯔꯦ ꯍꯥꯏꯅ ꯀꯧꯏ꯫ "ꯄꯥꯕꯨꯡ, ꯏꯃꯥ, ꯆꯥꯛ ꯂꯣꯏꯔꯦ, ꯆꯥꯕꯤꯔꯔꯣ꯫" ꯆꯥꯎꯔꯦꯜꯅ, "ꯑꯩꯗꯤ ꯆꯥꯛ ꯂꯥꯝꯕꯅ ꯂꯣꯏꯕ ꯉꯥꯏꯕꯗꯅꯦ ꯑꯋꯥꯕ ꯑꯃ ꯑꯣꯏꯔꯕꯅꯤ꯫ ꯎꯇꯤ ꯅꯠꯇ꯭ꯔꯥ ꯊꯣꯡꯉꯤꯗꯣ? ꯑꯣꯟꯊꯣꯛꯅ ꯍꯥꯎꯔꯅꯤꯗ꯫ ꯍꯩ, ꯂꯩꯃ, ꯂꯥꯎ ꯍꯩ, ꯆꯥꯛ ꯆꯥꯔꯨꯔꯁꯤ꯫" ꯆꯥꯎꯔꯦꯜꯅ ꯃꯃꯥꯡ ꯊꯪꯗꯨꯅ ꯃꯈꯣꯏ ꯆꯥꯛꯈꯨꯝ ꯇꯝꯅ ꯆꯪꯉꯤ꯫ ꯈꯣꯏꯃꯨꯁꯨ ꯃꯥꯒꯤ ꯆꯥꯛ ꯃꯃꯥꯡꯗ ꯐꯝꯗꯨꯅ ꯂꯩꯔꯦ꯫ ꯆꯥꯎꯔꯦꯜ ꯃꯥꯒꯤ ꯆꯥꯛꯂꯨꯛ ꯃꯄꯥꯗꯨꯗ ꯐꯝꯊꯩ꯫ ꯏꯟꯁꯥꯡꯗꯨ ꯎꯕꯗ ꯃꯇꯤꯟ ꯀꯨꯠ ꯌꯣꯠꯂꯤ꯫ ꯆꯥꯛ ꯈꯔ ꯀꯣꯊꯗꯨꯅ ꯎꯇꯤ ꯑꯗꯨ ꯈꯔ ꯁꯠ ꯍꯩꯊꯩ꯫ ꯐꯖꯅ ꯇꯣꯠꯂꯗꯨꯅ ꯆꯥꯛꯈꯣꯝ ꯑꯆꯧꯕ ꯑꯃ ꯃꯌꯥꯗ ꯁꯠ ꯍꯨꯛꯆꯤꯜꯂꯤ꯫ ꯏꯟꯁꯥꯡ ꯑꯗꯨ ꯌꯥꯝꯅ ꯍꯥꯎꯗꯨꯅ ꯂꯩꯔꯝꯃꯤ꯫ ꯃꯥꯒꯤ ꯋꯥꯈꯜꯗꯗꯤ ꯃꯃꯧ ꯑꯇꯣꯝꯕꯤꯅ ꯊꯣꯡꯂꯤꯕꯅꯤ ꯍꯥꯏꯅ ꯂꯩꯔꯝꯃꯤ꯫ ꯑꯗꯨꯅ ꯃꯃꯧ ꯅꯨꯄꯤ ꯑꯇꯣꯝꯕꯤꯕꯨ ꯌꯦꯡꯗꯨꯅ ꯍꯥꯏ, "ꯏꯃꯧꯅ ꯊꯣꯡꯕ ꯏꯟꯁꯥꯡꯁꯤꯗꯤ ꯑꯣꯟꯊꯣꯛꯅ ꯍꯥꯎꯈ꯭ꯔꯦꯗ꯫ ꯑꯁꯨꯛ ꯌꯥꯝꯅ ꯍꯩꯔꯤꯁꯤꯗꯤ꯫ ꯍꯩ ꯍꯩ, ꯌꯥꯝ ꯍꯩ꯫ ꯑꯁꯨꯛ ꯍꯥꯎꯔꯤꯁꯤꯕꯨ ꯈꯨꯍꯥꯎ ꯆꯥꯗꯦ꯫" ꯃꯥꯒꯤ ꯅꯨꯄꯤꯗ ꯃꯃꯥꯏ ꯑꯃꯨꯛ ꯑꯣꯟꯁꯤꯟꯗꯨꯅ, "ꯂꯩꯃꯍꯜ, ꯅꯪꯁꯨ ꯆꯥꯔꯣꯗꯅ꯫ ꯀꯩꯅꯣ ꯑꯃꯨꯛ ꯌꯦꯡꯗꯨꯅ ꯂꯩꯔꯤꯗꯨꯅ?" "ꯍꯣ, ꯅꯃꯧ ꯅꯨꯄꯤꯅ ꯊꯣꯡꯕ ꯅꯠꯇꯤꯌꯦ ꯆꯥꯛ ꯏꯟꯁꯥꯡꯁꯦ꯫" "ꯑꯦ, ꯑꯗꯨꯗꯤ ꯀꯅꯥꯅ ꯊꯣꯡꯉꯤꯕ?" "ꯇꯨ, ꯅꯆꯥꯅꯨꯄꯥ ꯑꯇꯣꯝꯕ ꯑꯁꯤꯅ꯫" "ꯍꯥ? ꯏꯄꯥꯒꯤ ꯏꯕꯨꯡꯉꯣ? ꯀꯩꯅꯣꯗ?" "ꯄꯥꯕꯨꯡ, ꯃꯥꯅ ꯏꯟꯁꯥꯡ ꯊꯣꯡꯕ ꯍꯩꯇꯦ ꯍꯥꯏꯕꯗꯨꯗ ꯄꯥꯕꯨꯡꯕꯨ ꯍꯥꯎꯅ ꯄꯤꯖꯅꯤꯡꯗꯨꯅ ꯅꯆꯥ ꯑꯩꯅ ꯑꯣꯏꯅ ꯍꯦꯛꯇ ꯊꯣꯡꯖꯔꯕ꯫ ꯄꯥꯕꯨꯡ ꯍꯥꯎꯇꯕ꯭ꯔꯅꯦ? ꯌꯥꯅꯤ, ꯆꯥꯕꯤꯌꯨ꯫ ꯑꯣꯛꯇ꯭ꯔꯕꯁꯨ ꯏꯟꯁꯥꯡ ꯎꯌꯥꯟꯗ ꯂꯩꯍꯧꯔꯤ꯫" "ꯏꯄꯥꯒꯤ ꯈꯣꯏꯃꯨ, ꯅꯪ ꯑꯃꯀꯣ, ꯅꯨꯄꯤꯅ ꯍꯥꯏꯕ ꯑꯣꯟꯊꯣꯛꯅ ꯏꯟꯈ꯭ꯔꯦ꯫ ꯀꯔꯤꯅꯣ ꯍꯥꯏꯕꯅꯤꯗ?" ꯁꯛꯍꯦꯟꯕꯤꯅ ꯇꯞꯅ, "ꯄꯥꯕꯨꯡ, ꯁꯥꯎꯕꯤꯕ ꯌꯥꯗꯦ꯫ ꯃꯊꯪꯗꯗꯤ ꯅꯃꯧꯅ ꯑꯣꯏꯅ ꯊꯣꯡꯖꯔꯒꯦ꯫ ꯉꯁꯤꯒꯤꯗꯤ ꯑꯗꯨꯝ ꯆꯥꯕꯤꯔꯣ꯫" ꯆꯥꯎꯔꯦꯟ ꯆꯥꯕ ꯇꯥꯏ꯫ ꯆꯥꯛꯈꯣꯝ ꯑꯗꯨ ꯆꯥꯎꯅ ꯆꯥꯎꯅ ꯍꯨꯛꯇꯨꯅ ꯃꯍꯥꯛ ꯆꯥꯏ꯫ ꯂꯩꯃꯍꯜꯁꯨ ꯍꯣꯏ ꯃꯥꯏ ꯀꯔꯤꯁꯨ ꯍꯥꯏꯗꯅ ꯆꯥꯛ ꯑꯗꯨ ꯇꯨꯃꯤꯟꯅ ꯆꯥꯏ꯫ ꯅꯨꯃꯤꯗꯥꯡ ꯑꯃꯈꯛꯅꯤ꯫ ꯆꯥꯛ ꯆꯥꯅꯕꯁꯨ ꯂꯣꯏꯔꯕ ꯃꯇꯥꯡꯅꯤ꯫ ꯁꯛꯍꯦꯟꯕꯤ ꯃꯥꯒꯤ ꯐꯃꯨꯡ ꯑꯗꯨꯗ ꯋꯥꯈꯜ ꯑꯃ ꯀꯟꯅ ꯈꯟꯗꯨꯅ ꯐꯝꯂꯤ꯫ ꯈꯣꯏꯃꯨꯁꯨ ꯆꯥꯛ ꯆꯥꯕ ꯇꯣꯛꯄꯒꯤ ꯃꯈꯨꯠ ꯍꯥꯝꯂꯨꯕꯒꯤ ꯃꯈꯨꯠ ꯑꯆꯣꯠꯄ ꯑꯗꯨ ꯐꯗꯤ ꯑꯃꯅ ꯇꯩꯊꯣꯛ ꯇꯩꯊꯣꯛꯇꯨꯅ ꯃꯈꯣꯏ ꯑꯅꯤꯒꯤ ꯀꯥꯗ ꯆꯪꯂꯛꯏ꯫ ꯃꯥꯒꯤ ꯅꯨꯄꯤꯅ ꯐꯝꯗꯨꯅ ꯂꯩꯔꯤꯕ ꯑꯗꯨ ꯎꯔꯗꯨꯅ ꯍꯥꯏ, "ꯏꯇꯩꯃꯅ ꯊꯣꯡꯕ ꯆꯥꯛ ꯏꯟꯁꯥꯡꯗꯤ ꯀꯌꯥꯗ ꯍꯥꯎꯈ꯭ꯔꯕꯅꯣ ꯌꯦꯡꯉꯨ꯫ ꯅꯪꯅ ꯊꯣꯡꯂꯕ ꯆꯥꯛ ꯏꯟꯁꯥꯡ ꯆꯥꯕ ꯑꯝꯇ ꯌꯥꯔꯔꯣꯏ꯫ ꯁꯛꯍꯦꯟꯕꯤ, ꯑꯩꯅ ꯅꯪꯉꯣꯟꯗ ꯐꯅ ꯌꯥꯝꯅꯗꯤ ꯇꯥꯛꯄꯤꯕꯅꯤꯀꯣ꯫" "ꯍꯣ, ꯍꯥꯎꯅ ꯆꯥꯔꯕ ꯅꯠꯇ꯭ꯔꯣ? ꯌꯥꯔꯦ, ꯑꯩ ꯑꯃꯨꯛ ꯄꯛꯁꯤꯟꯕꯤꯔꯛꯑꯅꯨ꯫" "ꯈꯦꯠꯅꯕꯁꯤ ꯌꯦꯡꯉꯨ ꯍꯥꯏꯕꯅꯤꯗ꯫ ꯏꯇꯩꯃꯁꯤꯡ ꯂꯣꯏꯅ ꯆꯥꯛ ꯏꯟꯁꯥꯡ ꯊꯣꯡꯕ ꯂꯣꯏꯅ ꯍꯩ꯫ ꯅꯪꯇꯅꯤ ꯍꯩꯇ꯭ꯔꯤꯕ꯫ ꯅꯪꯕꯨ ꯅꯃꯥꯏꯗꯨ ꯏꯀꯥꯏꯖꯗꯕ꯭ꯔꯣ?" "ꯑꯦ, ꯑꯩꯗꯤ ꯀꯩꯗꯧꯕꯩ ꯏꯀꯥꯏꯗꯣꯏꯕ?" "ꯅꯪꯕꯨꯗꯤ ꯏꯀꯥꯏꯔꯣꯏ꯫ ꯀꯗꯥꯏꯗ ꯏꯀꯥꯏꯔꯅꯤꯒꯦ? ꯅꯪꯅ ꯇꯧꯒꯗꯕ ꯊꯕꯛ ꯈꯨꯗꯤꯡꯃꯛꯁꯨ ꯑꯩꯅ ꯂꯣꯏꯅ ꯇꯧꯗꯨꯅ ꯂꯩꯔꯦ꯫" ꯃꯇꯥꯡ ꯑꯁꯤꯗ ꯁꯛꯍꯦꯟꯕꯤꯅ ꯃꯈꯣꯜ ꯀꯥꯏꯗꯨ ꯈꯔ ꯅꯧꯊꯗꯨꯅ ꯃꯄꯨꯔꯣꯏꯕꯗ ꯑꯁꯨꯝꯅ ꯍꯥꯏ, "ꯍꯣꯏꯕ, ꯑꯩ ꯂꯣꯏꯅ ꯈꯪꯉꯦꯕ꯫ ꯅꯪꯁꯦ ꯑꯩꯒꯤ ꯅꯨꯄꯥꯅꯤ꯫ ꯅꯪꯅꯁꯨ ꯑꯩꯒꯤ ꯏꯇꯦꯡ ꯄꯥꯡꯒꯅꯤ, ꯑꯩꯅꯁꯨ ꯅꯪꯒꯤ ꯅꯇꯦꯡ ꯄꯥꯡꯒꯅꯤ꯫ ꯑꯁꯨꯝꯅ ꯍꯤꯡꯃꯤꯟꯅꯒꯗꯕ ꯅꯠꯇ꯭ꯔꯣ? ꯃꯇꯩ ꯃꯅꯥꯎ ꯍꯥꯏꯕꯁꯦ꯫ ꯑꯗꯣ ꯑꯩꯁꯦ ꯅꯪꯉꯣꯟꯗ ꯋꯥ ꯑꯃ ꯁꯨꯝ ꯍꯥꯏꯒꯦꯅ ꯈꯜꯂꯤꯕ꯫ ꯅꯪꯒꯤꯁꯦ, ꯅꯪꯒꯤ ꯐꯃꯨꯡꯒꯤ ꯐꯝꯒꯁꯦ ꯑꯩꯅ ꯊꯥꯔꯛꯑꯣ ꯍꯥꯏꯔꯤꯔꯣ? ꯅꯠꯇꯦꯍꯦ, ꯑꯁꯤꯕꯨ ꯋꯥꯅꯦ ꯀꯥꯏꯅ꯫ ꯁꯦ, ꯁꯤꯗ ꯑꯝꯇ ꯐꯝꯊꯔꯛꯎꯁꯦ꯫" ꯃꯄꯨꯔꯣꯏꯕꯒꯤ ꯃꯈꯨꯠ ꯑꯗꯨ ꯄꯥꯏꯗꯨꯅ ꯆꯤꯡꯊꯩ꯫ ꯈꯣꯏꯃꯨꯁꯨ ꯐꯝꯊꯩ꯫ ꯁꯛꯍꯦꯟꯕꯤꯅ ꯋꯥ ꯃꯈꯥ ꯇꯥꯏ꯫ "ꯍꯟꯗꯛꯁꯦ ꯐꯤ ꯐꯖꯕ ꯑꯃ ꯁꯨꯝ ꯂꯩꯅꯤꯡꯕ꯫ ꯑꯗꯣ ꯑꯩꯉꯣꯟꯗ ꯁꯦꯜ ꯈꯔ ꯄꯤꯌꯣꯕ꯫ ꯑꯩ ꯀꯩꯊꯦꯜꯗ ꯆꯠꯇꯨꯅ ꯐꯤ ꯐꯖꯕ ꯈꯔ ꯂꯩꯔꯨꯒꯦꯕ꯫" "ꯑꯦ, ꯀꯗꯥꯏꯗꯒꯤ ꯁꯦꯜ? ꯅꯠꯇꯦ, ꯅꯪꯒꯤꯕꯨ ꯐꯤ ꯐꯅꯦꯛꯀ ꯑꯝꯇ ꯂꯩꯇ꯭ꯔꯕ ꯑꯃꯦ? ꯀꯩꯅꯣ, ꯑꯅꯧꯕ ꯊꯣꯔꯛꯄ ꯈꯔꯁꯨ ꯂꯩꯒꯗꯕꯅꯤ꯫" "ꯁꯦꯜ ꯈꯔ ꯄꯤꯌꯣꯕ, ꯄꯤꯗꯕ ꯌꯥꯔꯣꯏ ꯍꯥꯏꯁꯤꯅꯤ, ꯇꯈꯦꯟꯕꯤ꯫" "ꯀꯗꯥꯏꯗꯒꯤ ꯁꯦꯜꯅꯣꯃꯤ? ꯁꯦꯜꯒ ꯑꯝꯇ ꯂꯩꯇꯦꯀꯣ ꯑꯩꯉꯣꯟꯗ꯫" "ꯑꯩꯅꯕꯨ ꯍꯥꯏꯔꯗꯤ ꯂꯩꯇꯦ ꯍꯦꯛꯇ ꯍꯥꯏꯔꯛꯑꯗꯕꯅꯤ꯫ ꯂꯩꯇꯕꯒ ꯌꯥꯔꯣꯏ ꯑꯩꯗꯤ꯫ ꯄꯤꯒꯗꯕꯅꯤꯀꯣ꯫" "ꯂꯩꯇꯕꯁꯤꯕꯨ ꯑꯩꯕꯨ ꯀꯗꯥꯏꯗꯒꯤ ꯀꯣꯠꯂꯒ ꯄꯤꯌꯨ ꯍꯥꯏꯅꯣ? ꯍꯟꯗꯛꯇꯤꯅꯦ, ꯊꯕꯛꯁꯨ ꯀꯌꯥ ꯁꯨꯕ ꯅꯠꯇꯦ ꯑꯩ꯫ ꯂꯥꯏꯃ ꯇꯟꯖꯩꯗ ꯑꯩꯗꯤꯕꯀꯣ꯫ ꯑꯗꯨ ꯑꯣꯏꯔꯒꯅ ꯏꯃꯥꯗꯔ ꯄꯥꯕꯨꯡꯗꯔ ꯍꯪꯁꯤꯔꯥ?" "ꯃꯗꯣ ꯅꯪꯒꯤ ꯋꯥꯅꯤ, ꯑꯩ ꯈꯪꯗꯦ꯫" "ꯀꯩꯅꯣ ꯈꯪꯗꯦ ꯍꯥꯏꯔꯒ ꯍꯦꯛꯇ ꯌꯥꯔꯗ꯭ꯔꯣ? ꯑꯩꯕꯨ ꯀꯩꯗꯧ ꯍꯥꯏꯕꯅꯣ?" "ꯄꯥꯕꯨꯡꯒ ꯏꯃꯥꯒꯗ ꯅꯪ ꯁꯦꯜ ꯈꯔ ꯑꯝꯇ ꯍꯪꯕꯤꯌꯣꯕ꯫" "ꯃꯗꯨ ꯌꯥꯔꯣꯏ꯫ ꯂꯩꯔꯤꯕ ꯏꯇꯩꯃꯁꯤꯡ ꯑꯁꯤꯅ ꯎꯈ꯭ꯔꯒ, ꯈꯪꯈ꯭ꯔꯒ ꯀꯔꯤ ꯑꯣꯏꯗꯣꯏꯅꯣ?" "ꯍꯦꯔꯥ, ꯃꯈꯣꯏꯕꯨ ꯁꯨꯝ ꯀꯤꯗꯨꯅ ꯂꯩꯒꯗ꯭ꯔꯣ? ꯍꯧꯖꯤꯛꯇꯤ ꯃꯥꯒꯤ ꯃꯥꯒꯤ ꯊꯣꯛꯄ ꯂꯣꯏꯅ ꯂꯩꯅꯔꯕ ꯉꯥꯛꯇꯅꯤ꯫ ꯏꯃꯥꯒ ꯄꯥꯕꯨꯡꯒ ꯑꯩꯈꯣꯏꯒ ꯆꯥꯔꯤꯕꯅꯤ꯫ ꯑꯗꯨꯅ ꯀꯩꯁꯨ ꯇꯧꯔꯣꯏ꯫ ꯅꯪꯅ ꯈꯔ ꯍꯪꯉꯨꯀꯣ꯫" ꯁꯛꯍꯦꯟꯕꯤꯅ ꯑꯁꯨꯝꯅ ꯀꯟꯅ ꯍꯦꯛ ꯍꯥꯏꯔꯕꯗ ꯀꯣꯟꯅꯊꯪꯗ ꯈꯣꯏꯃꯨꯁꯨ ꯍꯣꯏ ꯍꯥꯏꯅ ꯌꯥꯔꯦ꯫ ꯃꯥꯒꯤ ꯅꯨꯄꯤꯅ ꯍꯥꯏꯕ ꯋꯥꯗ ꯏꯟꯖꯕ ꯃꯍꯥꯛꯅꯤ꯫ ꯃꯊꯪꯒꯤ ꯅꯨꯃꯤꯠꯅꯤ꯫ ꯈꯣꯏꯃꯨꯅ ꯃꯥꯒꯤ ꯅꯨꯄꯤꯅ ꯍꯥꯏꯕ ꯋꯥ ꯑꯗꯨꯒꯤ ꯃꯇꯨꯡ ꯏꯟꯅ ꯃꯃꯥꯗ ꯑꯁꯨꯝꯅ ꯍꯥꯏ, "ꯏꯃꯥ, ꯏꯃꯥꯗ ꯁꯦꯜꯒ ꯂꯩꯕ꯭ꯔꯣ? ꯁꯦꯜ ꯈꯤꯇ ꯄꯤꯌꯨ꯫" "ꯀꯗꯥꯏꯗꯒꯤ ꯁꯦꯜꯅꯣꯗ? ꯁꯤꯀꯤ ꯑꯃ ꯐꯥꯎꯕ ꯂꯩꯇꯦ꯫" "ꯂꯩꯇꯦꯕ ꯏꯃꯥ꯫" "ꯍꯣ, ꯀꯗꯥꯏꯗꯒꯤ ꯁꯦꯜꯅꯣ? ꯂꯩꯇꯦ, ꯂꯩꯇꯦ, ꯁꯤꯀꯤ ꯑꯃ ꯐꯥꯎꯕ ꯂꯩꯇꯦꯀꯣ꯫" "ꯅꯍꯥꯟꯇ ꯅꯠꯇ꯭ꯔꯣ ꯄꯥꯕꯨꯡꯅ ꯁꯦꯜ ꯐꯪꯂꯛꯑꯦ ꯍꯥꯏꯅ ꯏꯃꯥꯗ ꯄꯤꯁꯟꯈꯤꯕꯗꯣ? ꯋꯥꯔꯤꯒ ꯁꯥꯟꯅꯈꯤꯕꯗꯣ, ꯃꯗꯣ ꯑꯩ ꯇꯥꯍꯧꯏ꯫" "ꯑꯦ, ꯃꯁꯤꯒꯤ ꯑꯉꯥꯡꯁꯤ ꯌꯦꯡꯉꯨꯅꯦꯍꯦ꯫ ꯍꯩ, ꯅꯪꯕꯨ ꯑꯉꯥꯡ ꯃꯆꯥꯔꯣ? ꯊꯕꯛ ꯁꯨ, ꯁꯦꯜ ꯇꯥꯜꯂꯨ꯫" "ꯅꯆꯥ ꯑꯩ ꯊꯕꯛ ꯁꯨꯖꯩꯌꯦ꯫ ꯍꯟꯗꯛꯁꯦ ꯃꯇꯥꯡ ꯑꯃ ꯏꯆꯥ ꯆꯥꯗꯕ꯫" "ꯅꯠꯇꯦꯅꯦ, ꯅꯪꯅ ꯁꯦꯜ ꯍꯪꯂꯤꯕꯗꯨꯕꯨ ꯀꯔꯤꯒꯤꯅꯣ? ꯀꯔꯤꯗ ꯁꯤꯖꯤꯟꯅꯒꯦ ꯍꯥꯏꯅꯣ?" "ꯏꯃꯥ, ꯅꯃꯧ ꯅꯨꯄꯤꯅ ꯐꯤ ꯑꯃ ꯁꯨꯝ ꯂꯩꯒꯦꯅ ꯍꯥꯏꯕ꯫ ꯑꯗꯨꯗ ꯑꯩꯉꯣꯟꯗꯗꯤ ꯁꯦꯜ ꯑꯝꯇ ꯂꯩꯇ꯭ꯔꯕ꯫ ꯑꯗꯨꯒꯤ ꯏꯃꯥꯗ ꯁꯨꯝ ꯍꯪꯕꯅꯤ꯫" ꯃꯁꯤꯗ ꯂꯩꯃꯍꯜꯅ ꯃꯃꯤꯠ ꯑꯅꯤꯗꯨ ꯂꯥꯎꯊꯣꯛꯇꯨꯅ, "ꯑꯦ, ꯅꯪꯗꯤ ꯇꯁꯦꯡꯅ ꯀꯩꯅꯣꯝ ꯇꯧꯔꯦꯅ꯫ ꯀꯔꯤꯒꯤ ꯐꯤ ꯂꯩꯕ? ꯅꯈꯣꯏꯒꯤ ꯁꯦꯜ ꯂꯩꯔꯀꯥꯟꯗ ꯑꯣꯏꯅ ꯂꯩꯌꯨ꯫ ꯑꯩꯉꯣꯟꯗꯅꯦ ꯁꯦꯜꯒ ꯑꯃꯠꯇ ꯍꯪꯉꯛꯀꯅꯨ꯫" "ꯑꯁ, ꯏꯃꯥ, ꯅꯪꯁꯦ ꯑꯩꯈꯣꯏꯒꯤ ꯏꯃꯥꯅꯤꯀꯣ?" "ꯅꯃꯥ ꯑꯣꯏꯒꯦꯔꯥ ꯑꯣꯏꯔꯣꯏꯔꯥ ꯍꯪꯉꯛꯑꯅꯨ꯫ ꯍꯦꯛ ꯇꯧꯔꯒ ꯃꯥꯒꯤ ꯅꯨꯄꯤꯁꯤꯒꯤ ꯍꯦꯛꯇ ꯍꯥꯏꯕ꯫ ꯏꯃꯥꯒꯤ ꯏꯕꯨꯡꯉꯣ, ꯅꯪꯁꯦ ꯏꯃꯥꯅ ꯅꯨꯄꯥ ꯑꯃ ꯑꯣꯏꯅ ꯄꯣꯛꯈꯤꯕꯅꯤ꯫ ꯅꯪꯁꯦ ꯅꯨꯄꯥꯅꯦ ꯍꯥꯏꯕ ꯈꯛ ꯀꯥꯎꯒꯅꯨ꯫" "ꯑꯩ ꯅꯨꯄꯥꯅꯦ ꯍꯥꯏꯕ ꯈꯪꯖꯩꯅ꯫" "ꯈꯪꯕꯒꯤꯔꯣ ꯅꯪꯅ ꯇꯧꯔꯤꯕ ꯃꯑꯣꯡ ꯑꯗꯣ?" "ꯑꯩꯅ ꯀꯩꯗꯧꯔꯒꯦ ꯍꯥꯏꯁꯦ?" "ꯌꯥꯔꯦ, ꯆꯠꯂꯣ꯫ ꯀꯗꯥꯏꯗꯅꯣꯃ ꯂꯩꯔꯨꯆꯣ, ꯆꯠꯂꯣ꯫ ꯅꯁꯛꯇꯣ ꯌꯥꯝ ꯌꯦꯡꯅꯤꯡꯗꯦ꯫" "ꯍꯣꯏꯕ, ꯑꯗꯨ ꯁꯦꯜ ꯍꯥꯏꯕꯗꯣ?" "ꯂꯩꯇꯦ ꯍꯥꯏꯕꯅꯤꯅꯦ ꯅꯪꯕꯣ꯫" "ꯂꯩ ꯍꯥꯏꯕ ꯈꯪꯉꯤ, ꯑꯗꯨꯒꯤꯅꯦ ꯍꯪꯉꯤꯁꯦ꯫" "ꯃꯁꯤ, ꯃꯁꯤ, ꯅꯪ ꯆꯩ ꯆꯥꯅꯤꯡꯕ꯭ꯔꯥ? ꯆꯠꯂꯣ ꯑꯥꯗ꯫ ꯅꯅꯦ ꯍꯣꯏꯗ ꯑꯃꯨꯛꯇ ꯆꯠꯂꯨꯒꯦ ꯍꯥꯏꯅ ꯇꯧꯕꯅꯤ꯫ ꯆꯠꯂꯣ, ꯆꯠꯂꯣ, ꯆꯠꯂꯣ꯫" ꯑꯁꯤ ꯍꯥꯏꯔꯝꯂꯒ ꯂꯩꯃꯍꯜ ꯑꯗꯨ ꯁꯨꯃꯥꯡꯗ ꯀꯨꯝꯊꯗꯨꯅ ꯊꯣꯡꯒꯥꯜꯂꯣꯝꯗ ꯊꯣꯛꯈ꯭ꯔꯦ꯫ ꯈꯣꯏꯃꯨꯅ ꯍꯥꯏꯖꯩ, "ꯆꯠꯈ꯭ꯔꯦꯅꯦ ꯁꯨꯝ ꯑꯩꯈꯣꯏ ꯃꯥꯁꯦ꯫ ꯑꯁ, ꯑꯩꯗꯤꯕꯀꯣ, ꯀꯃꯥꯏꯅ ꯇꯧꯗꯣꯏꯅꯣ ꯁꯤꯕꯣ?" ꯃꯃꯥꯏ ꯂꯩꯁꯤꯟꯗꯨꯅ ꯃꯍꯥꯛ ꯏꯃꯨꯡꯗ ꯆꯪꯉꯤ꯫ ꯁꯛꯍꯦꯟꯕꯤꯁꯨ ꯃꯄꯥꯟꯗ ꯃꯄꯨꯔꯣꯏꯕꯒ ꯃꯅꯦꯝꯒꯅ ꯁꯥꯟꯅꯈꯤꯕ ꯋꯥꯔꯤꯗꯨ ꯇꯥꯍꯧꯔꯤꯕꯅꯤ꯫ ꯃꯄꯨꯔꯣꯏꯕꯅ ꯍꯦꯛ ꯆꯪꯂꯛꯄꯒ ꯃꯥꯅ ꯄꯨꯛ ꯍꯧꯒꯠꯇꯨꯅ ꯍꯥꯏ, "ꯀꯩꯅꯣ ꯅꯨꯄꯥ ꯅꯪ ꯍꯥꯏꯗꯣ? ꯀꯩꯅꯣꯕ?" "ꯀꯩꯅꯣ? ꯑꯩꯅ ꯀꯔꯤ ꯍꯥꯏꯈ꯭ꯔꯒꯦ?" "ꯀꯔꯤ ꯍꯥꯏꯈ꯭ꯔꯒꯦ ꯀꯥꯏꯅ? ꯏꯃꯥꯗ ꯁꯦꯜ ꯍꯪꯉꯤꯗꯣ ꯅꯪꯅꯅꯦ ꯑꯗꯨꯝ ꯍꯥꯏꯕ ꯌꯥꯗꯕ꯭ꯔꯕ? ꯑꯩ ꯑꯃꯨꯛ ꯍꯦꯛꯇ ꯄꯛꯁꯤꯜꯂꯦ꯫ ꯑꯩ ꯄꯛꯁꯟꯕꯩꯅꯦ ꯏꯃꯥꯅ ꯁꯦꯜ ꯂꯩꯇꯦꯅ ꯄꯤꯔꯛꯇ꯭ꯔꯤꯗꯣ꯫" "ꯍꯣꯏꯅꯦ, ꯆꯨꯝꯃꯤꯅꯦ꯫ ꯑꯩꯅ ꯅꯪꯒꯤ ꯐꯤ ꯑꯃ ꯂꯩꯅꯅꯕ ꯍꯥꯏꯅ ꯍꯥꯏꯔꯨꯕꯒꯤꯅꯤꯀꯣ꯫" "ꯅꯪꯅ ꯑꯁꯨꯛ ꯌꯥꯝꯅ ꯄꯪꯉꯤꯁꯤꯕꯨ ꯀꯔꯤꯒꯤꯅꯣꯕ? ꯑꯄꯪꯖꯥꯎ, ꯑꯄꯪꯖꯥꯎ ꯍꯥꯏꯁꯤꯅꯦ꯫ ꯑꯁꯨꯛ ꯌꯥꯝ ꯄꯪꯕꯁꯤꯕꯨ ꯀꯩꯅꯣ ꯍꯥꯏꯕꯅꯤꯗ ꯁꯤꯕꯣ꯫" "ꯍꯦꯔꯥ ꯅꯪꯁꯨ, ꯃꯗꯨꯒꯤꯗꯃꯛꯇ ꯑꯩꯉꯣꯟꯗ ꯑꯗꯨꯝꯅ ꯍꯥꯏꯕꯗꯤ ꯍꯦꯟꯃꯟꯗ꯭ꯔꯣ?" "ꯀꯔꯤꯒꯤ ꯍꯦꯟꯕꯅꯣ? ꯑꯩꯗꯤ ꯁꯦꯜ ꯄꯤꯗꯕ ꯌꯥꯔꯣꯏ ꯍꯥꯏꯅ ꯍꯥꯏꯔꯤꯁꯤꯅꯤ꯫ ꯁꯦꯜ ꯌꯥꯝ ꯊꯨꯅ ꯄꯤꯌꯨ꯫" "ꯀꯗꯥꯏꯗꯒꯤ ꯁꯦꯜꯅꯣꯃꯦ? ꯏꯃꯥꯅ ꯂꯩꯇꯦꯅ ꯄꯤꯔꯝꯗ꯭ꯔꯤꯗꯣ ꯅꯪꯁꯨ ꯇꯥꯍꯧꯔꯤ ꯅꯠꯇ꯭ꯔꯣ?" "ꯍꯣ, ꯅꯣꯏ ꯅꯃꯥꯅ ꯁꯦꯜ ꯂꯩꯇꯦꯅ ꯍꯥꯏꯔꯤꯗꯣ ꯇꯧꯁꯟꯅꯔꯤꯅꯦ, ꯇꯧꯁꯟꯅꯔꯤꯕ꯫ ꯂꯩ ꯍꯥꯏꯕꯗꯣ ꯑꯩ ꯆꯞ ꯆꯥꯅ ꯈꯪꯉꯤ꯫ ꯍꯣ, ꯂꯩꯔꯁꯨ ꯄꯤꯔꯛꯇ꯭ꯔꯦ꯫ ꯁꯤꯗ ꯀꯔꯤ ꯎꯄꯥꯏ ꯂꯩꯔꯤꯒꯦ?" "ꯀꯔꯤꯒꯤ ꯂꯩꯇꯅꯤ? ꯑꯩ ꯍꯥꯏꯒꯦ꯫ ꯏꯃꯥꯒꯤ ꯁꯦꯜ ꯊꯝꯐꯝ ꯅꯪ ꯈꯪꯉꯤ ꯅꯠꯇ꯭ꯔꯣ? ꯐꯖꯅ ꯍꯥꯏꯕꯗ ꯃꯥꯅ ꯂꯩ ꯍꯥꯏꯅ ꯄꯤꯔꯛꯇ꯭ꯔꯕꯅꯤꯅ ꯍꯦꯛꯇ ꯍꯨꯔꯥꯜꯂꯛꯎ꯫" "ꯍꯥ? ꯍꯨꯔꯥꯟꯕꯕ?" "ꯍꯣꯏꯅꯦ, ꯍꯨꯔꯥꯜꯂꯛꯑꯣ ꯍꯥꯏꯕ꯫" "ꯑꯁ, ꯃꯗꯨꯗꯤ ꯑꯩ ꯉꯝꯃꯣꯏꯍꯦ꯫" "ꯀꯩꯒꯤ ꯉꯝꯗꯕꯅꯣ?" ꯏꯃꯥꯅ ꯆꯠꯊꯣꯛꯈ꯭ꯔꯤꯉꯩꯗꯅꯦ ꯑꯝꯇ ꯍꯨꯔꯥꯜꯂꯛꯑꯣꯕ꯫ ꯁꯦ, ꯂꯥꯛꯄꯅ ꯍꯥꯜꯂꯅꯤ ꯍꯥꯏꯕ꯫" "ꯁꯛꯍꯦꯟꯕꯤ, ꯅꯪꯅ ꯍꯥꯏꯗꯣ ꯀꯩꯅꯣ? ꯍꯨꯔꯥꯟꯕ ꯀꯥꯏꯅ? ꯑꯩ ꯉꯝꯃꯣꯏ ꯍꯥꯏꯕ꯫" "ꯀꯩꯁꯨ ꯇꯧꯔꯣꯏ ꯍꯥꯏꯕ, ꯑꯩꯒꯤ ꯐꯤ ꯂꯩꯗꯕ ꯌꯥꯔꯣꯏ꯫ ꯁꯦ, ꯁꯠ ꯁꯠ ꯆꯪꯉꯒ ꯑꯝꯇ ꯍꯨꯔꯥꯜꯂꯛꯑꯣ꯫ ꯑꯩ ꯃꯄꯥꯟꯗ ꯃꯤ ꯂꯥꯛꯄ꯭ꯔꯥ ꯌꯦꯡꯒꯦꯕ꯫ ꯁꯦ꯫" ꯈꯣꯏꯃꯨ ꯇꯧꯐꯝ ꯑꯃ ꯈꯪꯗꯦ, ꯃꯥꯒꯤ ꯅꯨꯄꯤꯅꯒ ꯃꯔꯩꯒ ꯀꯟꯕꯅꯦ꯫ ꯁꯛꯍꯦꯟꯕꯤꯅ ꯃꯄꯨꯔꯣꯏꯕꯒꯤ ꯃꯅꯒꯟ ꯑꯗꯨꯗ ꯃꯈꯨꯠ ꯑꯗꯨꯅ ꯊꯣꯛ ꯍꯦꯛꯇ ꯏꯜꯂꯤ꯫ "ꯀꯣꯛ ꯍꯨꯔꯥꯜꯂꯛꯑꯣ ꯍꯥꯏꯕ꯫ ꯑꯗꯨꯝ ꯇꯧꯁꯤꯟꯅꯔꯒ ꯂꯩ꯫" ꯈꯣꯏꯃꯨ ꯃꯃꯥꯒꯤ ꯀꯥꯗ ꯆꯪꯕ ꯇꯥꯏ꯫ ꯁꯛꯍꯦꯟꯕꯤꯅ ꯃꯄꯥꯟꯗ ꯊꯣꯛꯇꯨꯅ ꯃꯤ ꯂꯥꯛꯄ꯭ꯔꯥ ꯌꯦꯡꯉꯤ꯫ ꯈꯣꯏꯃꯨꯅ ꯃꯈꯨꯠꯇꯨꯅ ꯃꯀꯣꯛꯇ ꯍꯣꯠꯇꯨꯅ, "ꯑꯩꯈꯣꯏ ꯃꯥꯒꯤ ꯁꯦꯟꯐꯝꯗꯨꯕꯨ ꯑꯩꯕꯨ ꯎꯄꯨꯁꯦ ꯍꯥꯡꯗꯣꯛꯄ ꯇꯥꯔꯤꯕ꯭ꯔꯥꯅꯦ?" ꯀꯟꯅ ꯀꯟꯅ ꯃꯈꯨꯠ ꯑꯗꯨ ꯇꯤꯡꯊꯣꯛꯇꯨꯅ ꯃꯍꯥꯛ ꯎꯄꯨ ꯑꯗꯨ ꯍꯥꯡꯗꯣꯛꯏ꯫ ꯃꯃꯥꯒꯤ ꯁꯦꯜ ꯊꯝꯐꯝ ꯃꯥꯅ ꯍꯥꯟꯅ ꯈꯪꯉꯤ꯫ ꯑꯗꯨꯅ ꯃꯈꯨꯠ ꯑꯗꯨ ꯍꯨꯝꯖꯤꯟꯗꯨꯅ ꯃꯍꯥꯛ ꯁꯦꯜ ꯈꯔ ꯂꯧꯊꯣꯛꯏ꯫ ꯃꯍꯥꯛꯅ ꯄꯤꯁꯛ ꯍꯦꯛ ꯄꯤꯛꯂꯤꯉꯩ ꯃꯇꯝꯗꯒꯤ ꯂꯩꯔꯛꯄꯗ ꯑꯁꯨꯝꯅ ꯍꯦꯛ ꯃꯃꯥ ꯃꯄꯥꯗꯒꯤ ꯁꯦꯜ ꯍꯨꯔꯥꯜꯂꯛꯇ꯭ꯔꯤꯕꯅꯤ꯫ ꯍꯟꯗꯛꯀꯤ ꯃꯇꯥꯡ ꯑꯁꯤꯗ ꯃꯥꯒꯤ ꯅꯨꯄꯤꯅ ꯍꯥꯏꯕ ꯋꯥ ꯏꯟꯅꯅꯕꯒꯤꯗꯃꯛ ꯃꯍꯥꯛ ꯁꯦꯜ ꯍꯨꯔꯥꯜꯂꯦ꯫ ꯁꯦꯜ ꯑꯗꯨ ꯄꯥꯏꯗꯨꯅ ꯃꯍꯥꯛ ꯊꯣꯔꯛꯂꯦ꯫ ꯁꯛꯍꯦꯟꯕꯤꯁꯨ ꯏꯃꯨꯡꯗ ꯆꯪꯂꯛꯏ꯫ ꯃꯄꯨꯔꯣꯏꯕꯒꯤ ꯃꯈꯨꯠꯇ ꯄꯥꯏꯔꯤꯕ ꯁꯦꯜ ꯑꯗꯨꯕꯨ ꯎꯕꯗ ꯌꯥꯝꯅ ꯍꯔꯥꯎꯅ, "ꯑꯗꯨꯅꯤꯗꯅ, ꯑꯩꯈꯣꯏ ꯅꯨꯄꯥꯇꯅꯤ꯫ ꯑꯩꯅ ꯍꯥꯏꯕꯁꯨ ꯌꯥꯝꯅ ꯏꯟꯕ ꯅꯨꯡꯉꯥꯏꯔꯦꯗ꯫ ꯀꯗꯥꯏꯅꯣ?" ꯃꯈꯨꯠ ꯂꯥꯝꯊꯣꯛꯇꯨꯅ ꯃꯄꯨꯔꯣꯏꯕꯗꯒꯤ ꯁꯠ ꯃꯨꯜꯂꯤ꯫ "ꯁꯤ ꯂꯩꯔꯕꯗꯤ ꯐꯤ ꯐꯖꯕ ꯑꯃ ꯍꯦꯛꯇ ꯂꯩꯕ ꯌꯥꯔꯅꯤ꯫" ꯃꯄꯨꯔꯣꯏꯕꯗ ꯌꯦꯡꯗꯨꯅ ꯑꯃꯨꯛ ꯍꯥꯏ, "ꯇꯥꯕꯤꯔꯤꯕ꯭ꯔꯣ? ꯅꯪ ꯌꯨꯝꯗ ꯂꯩꯕꯤꯔꯝꯃꯣ꯫ ꯁꯦꯜꯁꯦ ꯂꯩꯔꯤꯉꯩꯗ ꯑꯩ ꯀꯩꯊꯦꯜ ꯐꯥꯎꯗꯪ ꯆꯠꯇꯨꯅ ꯐꯤ ꯑꯝꯇ ꯂꯧꯔꯨꯈꯤꯒꯦ꯫ ꯍꯣꯔꯦꯟ ꯍꯌꯦꯡ ꯉꯥꯏꯗꯨꯅ ꯂꯩꯔꯗꯤ ꯑꯃꯨꯛ ꯂꯩꯕ ꯐꯪꯈꯤꯗꯕꯁꯨ ꯌꯥꯏ꯫ ꯑꯩ ꯆꯠꯂꯨꯈꯤꯒꯦ꯫ ꯐꯤꯔꯣꯜꯒ ꯍꯣꯡꯉꯔꯣꯏ꯫ ꯁꯨꯃꯥꯏꯅ ꯑꯗꯨꯝ ꯆꯠꯈ꯭ꯔꯒꯦ꯫" ꯑꯁꯨꯝꯅ ꯍꯥꯏꯔꯝꯗꯨꯅ ꯍꯔꯥꯎꯅ ꯃꯍꯥꯛ ꯊꯨꯅ ꯌꯥꯡꯅ ꯆꯠꯈꯤ꯫ ꯈꯣꯏꯃꯨꯗꯤ ꯋꯥꯈꯜ ꯌꯥꯝꯅ ꯋꯥꯅ ꯂꯩꯍꯧꯏ꯫ ꯃꯆꯤꯟ ꯑꯗꯨꯗꯁꯨ ꯁꯣꯜꯂꯤ꯫ "ꯑꯩꯅ ꯇꯧꯗꯣꯔꯤꯕꯁꯤꯕꯨ ꯍꯣꯔꯦꯟ ꯏꯃꯥꯅ ꯁꯦꯜ ꯃꯥꯡꯉꯒꯦ ꯍꯥꯏꯗꯨꯅ ꯈꯪꯂꯛꯄꯗ ꯀꯔꯤ ꯑꯃꯨꯛ ꯑꯣꯏꯒꯗꯕ? ꯑꯁ, ꯅꯨꯄꯤꯅ ꯍꯥꯏꯕ ꯏꯟꯕ ꯑꯩꯁꯦ ꯃꯤꯋꯥ ꯐꯖꯅ ꯇꯥꯔꯅꯤꯀꯣ꯫" ꯐꯃꯨꯡꯗ ꯆꯪꯗꯨꯅ ꯐꯃꯨꯡꯗ ꯐꯝꯗꯨꯅ ꯃꯍꯥꯛ ꯂꯩꯔꯦ꯫ ꯁꯛꯍꯦꯟꯕꯤꯗꯤ ꯊꯨꯅ ꯌꯥꯡꯅ ꯀꯩꯊꯦꯜ ꯇꯝꯅ ꯆꯠꯂꯤ꯫ ꯀꯩꯊꯦꯜ ꯌꯧꯔꯗꯨꯅ ꯐꯤ ꯌꯣꯟꯕ ꯄꯣꯠꯂꯛ ꯑꯗꯨꯗ ꯆꯪꯗꯨꯅ ꯃꯥꯅ ꯑꯄꯥꯝꯕ ꯐꯤ ꯈꯟꯗꯨꯅ ꯑꯄꯥꯝꯕ ꯐꯤ ꯑꯃ ꯂꯩꯈ꯭ꯔꯦ꯫ ꯃꯗꯨꯕꯨ ꯄꯤꯗꯨꯅ ꯃꯥꯏꯊꯣꯡ ꯑꯗꯨ ꯃꯣꯃꯣꯟ ꯅꯣꯛꯅ ꯃꯍꯥꯛ ꯃꯌꯨꯝ ꯇꯝꯅ ꯍꯜꯂꯛꯂꯝꯃꯤ꯫ ꯅꯨꯃꯤꯗꯥꯡ ꯋꯥꯏꯔꯝꯒꯤ ꯃꯇꯝꯅꯤ꯫ ꯂꯩꯃꯍꯜꯅ ꯃꯥꯒꯤ ꯎꯄꯨ ꯑꯗꯨ ꯍꯥꯡꯗꯣꯛꯇꯨꯅ ꯁꯦꯜ ꯂꯧꯊꯣꯛꯄ ꯃꯇꯝꯗ ꯃꯥꯅ ꯊꯝꯈꯤꯕ ꯁꯦꯜ ꯃꯁꯤꯡ ꯑꯗꯨ ꯋꯥꯠꯇꯨꯅ ꯂꯩꯔꯝꯂꯦ꯫ ꯃꯗꯨꯗ ꯃꯃꯤꯠ ꯃꯅꯥ ꯑꯗꯨ ꯏꯔꯪ ꯂꯪꯈꯠꯇꯨꯅ, "ꯑꯦ, ꯀꯩꯅꯣ? ꯁꯦꯜꯁꯤꯗꯤ ꯃꯁꯤꯡ ꯁꯨꯗꯦꯅ꯫ ꯍꯩꯃꯥ, ꯀꯩꯅꯣꯗ ꯑꯩꯕꯨ ꯃꯁꯤꯡꯁꯦ ꯏꯋꯥꯠ ꯋꯥꯠꯂꯤꯗ꯫" ꯃꯁꯤꯡ ꯋꯥꯠꯄꯗꯨꯗ ꯃꯈꯨꯠꯇ ꯄꯥꯏꯔꯤꯕ ꯁꯦꯜ ꯑꯗꯨ ꯍꯟꯖꯤꯟ ꯍꯟꯖꯤꯟ ꯊꯤ, ꯋꯥꯠꯇꯨꯅ ꯑꯗꯨꯝ ꯂꯩꯔꯝꯃꯤ꯫ "ꯋꯥꯠꯂꯤꯗ ꯃꯁꯤ꯫ ꯀꯅꯥꯅ ꯂꯧꯊꯣꯛꯈ꯭ꯔꯕꯖꯥꯠꯅꯣ?" ꯋꯥꯈꯜ ꯑꯗꯨꯗ ꯏꯆꯤꯡ ꯆꯤꯡꯅꯅ ꯃꯍꯥꯛ ꯃꯄꯥꯟꯗ ꯊꯣꯔꯛꯏ꯫ ꯃꯄꯨꯔꯣꯏꯕꯒꯤ ꯃꯅꯥꯛꯇ ꯆꯪꯁꯤꯟꯗꯨꯅ ꯍꯪꯉꯤ, "ꯃꯈꯣꯏ ꯄꯥꯕꯨꯡ, ꯇꯥꯕꯤꯔꯤꯕ꯭ꯔꯣ? ꯎꯄꯨꯗꯒꯤ ꯁꯦꯜꯒ ꯂꯧꯊꯣꯛꯄꯤꯕ꯭ꯔꯣ?" "ꯍꯥꯏ, ꯀꯩꯅꯣꯅꯦꯍꯦ? ꯀꯗꯥꯏꯗꯒꯤ ꯁꯦꯜꯅꯣ? ꯑꯩꯗꯤ ꯂꯧꯗꯦꯅꯦ꯫" "ꯑꯁꯦꯡꯀꯤ ꯂꯧꯗꯕ꯭ꯔꯥꯅꯦ?" "ꯀꯔꯤꯅꯣ? ꯀꯔꯤ ꯇꯧꯕꯒꯤ ꯁꯦꯜ ꯑꯃꯨꯛ ꯂꯧꯒꯗꯧꯔꯤꯕꯅꯣ?" "ꯉꯔꯥꯡ ꯅꯪꯅ ꯑꯩꯉꯣꯟꯗ ꯄꯤꯔꯛꯄ ꯁꯦꯜꯗꯣ ꯑꯩꯅ ꯄꯨꯂꯞ ꯎꯄꯨ ꯃꯅꯨꯡꯗ ꯊꯝꯕꯅꯤ꯫ ꯑꯗꯣ ꯁꯦꯜ ꯃꯁꯤꯡ ꯋꯥꯠꯇꯨꯅ ꯂꯩꯔꯝꯂꯦꯕ꯫" "ꯃꯨꯟꯅ ꯑꯝꯇ ꯌꯦꯡꯉꯨꯗꯅ꯫" "ꯌꯦꯡꯉꯕꯅꯦ, ꯍꯟꯖꯤꯟ ꯍꯟꯖꯤꯟ ꯃꯁꯤꯡ ꯊꯤꯔꯕꯅꯤ, ꯁꯨꯗ꯭ꯔꯦ꯫ ꯑꯩ ꯀꯞꯅꯤꯡꯕ ꯑꯃ ꯌꯥꯎꯋꯦ ꯍꯥꯏꯔꯤꯁꯤꯅꯤ꯫" "ꯍꯩ, ꯑꯩꯗꯤ ꯂꯧꯗꯦ꯫ ꯅꯆꯥꯅꯨꯄꯥꯅꯒ ꯂꯧꯕ ꯖꯥꯠꯂꯣ? ꯑꯝꯇ ꯃꯉꯣꯟꯗ ꯍꯪꯉꯨꯗꯅ꯫" "ꯏꯆꯥ ꯍꯥꯏꯕ?" "ꯍꯣꯏꯅꯦꯍꯦ, ꯃꯈꯣꯏ ꯄꯥꯕꯨꯡ, ꯉꯁꯥꯏ ꯏꯆꯥ ꯑꯇꯣꯝꯕꯅ ꯑꯩꯉꯣꯟꯗ ꯁꯦꯜ ꯄꯤꯌꯨ ꯍꯥꯏꯅ ꯍꯪꯉꯛꯑꯝꯕꯅꯤꯅꯦ꯫" ꯃꯍꯥꯛ ꯈꯪꯅꯤꯡ ꯅꯤꯡꯁꯤꯡꯂꯛꯂꯦ, ꯃꯄꯨꯔꯣꯏꯕꯗ ꯄꯥꯎ ꯇꯝꯃꯤ꯫ "ꯃꯥꯒꯤ ꯅꯨꯄꯤꯒꯤ ꯐꯤ ꯑꯃ ꯂꯩꯅꯤ, ꯁꯦꯜ ꯈꯔ ꯄꯤꯌꯨꯅ ꯉꯁꯥꯏꯗꯒꯤ ꯑꯩꯉꯣꯟꯗ ꯀꯣꯏꯉꯥꯡ ꯍꯦꯛ ꯉꯥꯡꯉꯝꯕꯅꯤ꯫ ꯃꯥꯅ ꯁꯣꯏꯗꯅ ꯑꯩꯅ ꯌꯨꯝꯗ ꯂꯩꯇ꯭ꯔꯤꯉꯩꯗ ꯂꯧꯊꯣꯛꯑꯝꯕ ꯑꯣꯏꯒꯅꯤ꯫ ꯃꯁꯤꯒꯤ ꯑꯉꯥꯡ ꯑꯁꯦ꯫ ꯑꯁ, ꯀꯔꯝ ꯇꯧꯅꯤ ꯁꯤꯗꯤ ꯑꯩꯗꯤ?" "ꯍꯩ, ꯐꯖ ꯐꯖꯅ ꯍꯥꯏꯅꯧꯀꯣ꯫" "ꯀꯔꯤꯒꯤ ꯐꯖꯅ ꯍꯥꯏꯅꯕꯅꯣ? ꯑꯩ ꯇꯧꯒꯦ ꯌꯦꯡꯉꯨ꯫" ꯑꯁꯤ ꯍꯥꯏꯗꯨꯅ ꯃꯃꯥꯏ ꯐꯠ ꯂꯩꯁꯤꯟꯗꯨꯅ ꯃꯆꯥꯅꯨꯄꯥꯕꯨ ꯀꯧꯏ꯫ "ꯏꯕꯨꯡꯉꯣ, ꯑꯇꯣꯝꯕ, ꯃꯄꯥꯟꯗ ꯑꯝꯇ ꯊꯨꯅ ꯊꯣꯔꯛꯑꯣ꯫ ꯍꯩ, ꯇꯥꯔꯕ꯭ꯔꯥ ꯅꯪꯕꯣ? ꯊꯣꯔꯛꯎꯅꯦꯍꯦ, ꯋꯥ ꯍꯪꯒꯦ ꯂꯥꯎ꯫" ꯏꯃꯨꯡꯗ ꯂꯩꯔꯤꯕ ꯈꯣꯏꯃꯨꯒ ꯁꯛꯍꯦꯟꯕꯤꯒꯁꯨ ꯃꯄꯥꯟꯗ ꯃꯃꯥꯒ ꯃꯄꯥꯒꯅ ꯉꯥꯡꯅ ꯁꯛꯅꯔꯤꯕꯗꯨ ꯂꯣꯏꯅ ꯇꯥꯏ꯫ ꯈꯣꯏꯃꯨ ꯃꯃꯥꯅ ꯃꯥꯕꯨ ꯀꯧꯔꯛꯄ ꯑꯗꯨꯗ ꯃꯤꯍꯨꯜ ꯑꯗꯨ ꯆꯦꯟꯈꯠꯂꯤ꯫ ꯃꯥꯒꯤ ꯅꯨꯄꯤꯗ ꯌꯦꯡꯗꯨꯅ ꯍꯥꯏ, "ꯁꯛꯍꯦꯟꯕꯤ, ꯍꯧꯖꯤꯛ ꯀꯔꯤ ꯁꯥꯔꯦ? ꯏꯃꯥꯅ ꯀꯧꯔꯦ꯫ ꯀꯃꯥꯏꯅ ꯇꯧꯗꯣꯏꯅꯣ?" "ꯍꯣ, ꯊꯣꯛꯑꯒ ꯁꯦꯜꯗꯣ ꯅꯆꯥ ꯑꯩꯅ ꯂꯧꯊꯣꯛꯄꯅꯤ ꯍꯥꯏꯅ ꯑꯗꯨꯝ ꯀꯣꯛ ꯍꯥꯏꯔꯨ ꯀꯩꯗꯧꯔꯒꯦ? ꯏꯃꯥꯅ ꯅꯪꯉꯣꯟꯗ ꯐꯨꯔꯛꯀꯗꯕꯁꯨ ꯂꯩꯇꯦ꯫" "ꯍꯦꯔꯥ, ꯅꯪꯁꯨ ꯑꯗꯨꯗꯤ, ꯅꯪ ꯑꯣꯏꯅ ꯃꯄꯥꯟꯗ ꯊꯣꯛꯎꯒꯦꯔꯥ?" "ꯀꯩꯅꯣ? ꯀꯩꯒꯤ ꯑꯩꯅ ꯊꯣꯛꯇꯣꯏꯅꯣ? ꯑꯩꯗꯤ ꯉꯝꯃꯣꯏ꯫ ꯅꯪ ꯑꯗꯨꯝ ꯊꯣꯛ꯫" "ꯅꯪꯅ ꯍꯨꯔꯥꯜꯂꯣ ꯍꯥꯏꯔꯒ ꯍꯨꯔꯥꯟꯕ ꯅꯠꯇ꯭ꯔꯣ? ꯑꯩ ꯌꯥꯎꯕ ꯅꯠꯇꯦ꯫" "ꯑꯁ, ꯑꯣꯟꯊꯣꯛꯅꯁꯨ ꯅꯨꯄꯥ ꯃꯥꯟꯖꯈꯤꯗ꯭ꯔꯦꯍꯦ ꯅꯪꯁꯦ꯫ ꯀꯣꯛ ꯊꯣꯛꯑꯣ ꯌꯥꯔꯦ꯫" "ꯑꯁ, ꯑꯩꯗꯤꯀꯣ, ꯑꯩꯅ ꯃꯤꯋꯥ ꯇꯥꯔꯒ ꯅꯪ ꯄꯦꯟꯕ ꯑꯣꯏꯌꯨ꯫ ꯅꯍꯥꯛ ꯊꯛꯇ ꯑꯩꯁꯦ ꯀꯩꯅꯣꯝꯃ ꯇꯧꯔꯕꯅꯤ꯫ ꯅꯪꯅ ꯍꯥꯏꯕ ꯏꯟꯃꯟꯗꯅ ꯃꯤꯅ ꯅꯨꯄꯤꯅ ꯉꯝꯕ ꯍꯥꯏꯅ ꯍꯥꯏꯅꯔꯕꯅꯤ꯫" "ꯍꯣ, ꯈꯪꯉꯦ, ꯌꯥꯔꯦ ꯇꯣꯛꯑꯣ꯫" ꯑꯗꯨꯝ ꯀꯧꯗꯨꯅ ꯂꯩꯔꯤꯁꯦ ꯇꯥꯅꯤꯡꯗꯦ ꯍꯥꯏꯕ, ꯊꯣꯛꯈ꯭ꯔꯣ ꯆꯠꯂꯣ꯫" ꯑꯁꯨꯝꯅ ꯍꯥꯏꯔꯝꯕꯗꯒꯤ ꯈꯣꯏꯃꯨ ꯑꯗꯨ ꯃꯄꯥꯟ ꯇꯝꯅ ꯊꯣꯔꯛꯂꯦ꯫ ꯃꯄꯥꯟ ꯍꯦꯛ ꯊꯣꯔꯛꯄꯒ ꯃꯃꯥꯅ ꯂꯥꯎꯔꯛꯏ, "ꯍꯩ, ꯎꯄꯨꯗꯒꯤ ꯁꯦꯜꯗꯨ ꯀꯅꯥꯅ ꯂꯧꯊꯣꯛꯏ? ꯍꯥ? ꯀꯅꯥꯅ ꯂꯧꯊꯣꯛꯀꯦꯕ?" "ꯏꯃꯥ, ꯑꯩ..." "ꯈꯨꯝꯃꯨꯅꯦ, ꯈꯨꯝꯃꯨꯅꯦ꯫ ꯁꯦꯜꯗꯨ ꯀꯅꯥꯅ ꯂꯧꯊꯣꯛꯀꯦꯕ?" "ꯅꯆꯥ ꯑꯩꯅ ꯂꯧꯊꯣꯛꯄꯅꯤ꯫" "ꯑꯦ, ꯅꯪꯗꯤ ꯎꯄꯨꯗꯒꯤ ꯁꯦꯜ ꯀꯔꯤꯒꯤ ꯂꯧꯊꯣꯛꯏꯕ?" "ꯑꯩꯅ ꯉꯁꯥꯏ ꯏꯃꯥꯗ ꯁꯦꯜ ꯈꯔ ꯄꯤꯌꯣꯅ ꯍꯥꯏꯈ꯭ꯔꯤꯗꯨꯗꯤ, ꯑꯗꯨꯗ ꯏꯃꯥꯅ ꯂꯩꯇꯦꯅ ꯄꯤꯈ꯭ꯔꯤꯗꯤ ꯅꯠꯇ꯭ꯔꯣ? ꯂꯩ ꯂꯩꯅ ꯄꯤꯗꯕꯒꯤ ꯑꯩꯅ ꯁꯨꯝ ꯍꯨꯔꯥꯟꯕ꯫" "ꯀꯌꯥꯗꯅꯣ ꯌꯦꯡꯉꯨꯅꯦꯍꯦ ꯃꯁꯦ! ꯍꯩ ꯍꯨꯔꯥꯟꯕ! ꯑꯁꯨꯝꯅ ꯇꯧꯔꯝꯕ ꯏꯆꯥ ꯅꯠꯇꯤꯌꯦ꯫ ꯍꯧꯖꯤꯛꯇꯤ ꯀꯩꯅꯣꯝꯃ ꯏꯇꯧ ꯇꯧꯔꯦꯕ꯫ ꯂꯣꯏꯔꯦꯗꯅ ꯑꯩꯗꯤ꯫ ꯀꯗꯥꯏ? ꯁꯦꯜꯗꯣ ꯄꯨꯊꯣꯔꯛꯑꯣ꯫ ꯁꯦꯜꯗꯣ ꯌꯥꯝ ꯊꯨꯅ ꯄꯨꯊꯣꯔꯛꯑꯣ꯫ ꯊꯕꯛꯇ ꯁꯤꯖꯤꯟꯅꯅꯕ ꯊꯝꯕꯅꯦ ꯍꯥꯏꯕꯅꯤꯗ ꯅꯪꯕꯣ꯫" "ꯏꯃꯥ, ꯃꯗꯨꯒꯤ ꯁꯦꯜꯗꯨꯗꯤ ꯅꯃꯧ ꯅꯨꯄꯤꯅ ꯀꯩꯊꯦꯜꯗ ꯄꯨꯔꯒ ꯃꯥꯒꯤ ꯐꯤ ꯍꯥꯏꯗꯣ ꯂꯩꯊꯣꯛꯎꯔ ꯃꯥꯜꯂꯦ꯫" "ꯍꯥ? ꯐꯤ ꯂꯩꯊꯣꯛꯈ꯭ꯔꯦꯕ? ꯏꯃꯥꯒꯤ ꯏꯕꯨꯡꯉꯣ, ꯀꯔꯤꯅꯣ ꯍꯥꯏꯕꯅꯤꯗ ꯅꯪꯅ ꯇꯧꯔꯤꯁꯦ? ꯅꯪꯒꯤ ꯅꯨꯄꯤ ꯑꯁꯤꯅ ꯍꯥꯏꯕ ꯋꯥꯇ ꯅꯪꯅ ꯑꯗꯨꯝ ꯏꯟꯗꯨꯅ ꯂꯩꯒꯦ ꯍꯥꯏꯕ꯭ꯔꯣ? ꯍꯩ, ꯅꯨꯄꯤꯅ ꯉꯝꯕ, ꯇꯪꯈꯥꯏ ꯁꯤꯕ! ꯅꯪꯒꯤ ꯅꯨꯄꯤ ꯑꯁꯤꯒꯤ ꯈꯨꯗꯣꯝꯕꯤ ꯃꯇꯣꯟꯗ ꯎꯪꯗꯨꯅ ꯂꯩꯔꯤꯕ꯭ꯔꯥꯕ? ꯅꯪꯕꯨ ꯋꯥꯗ꯭ꯔꯤꯕꯔꯣ? ꯃꯁꯤ ꯐꯔꯣꯏꯗꯧꯔꯤ ꯃꯁꯦ꯫" "ꯀꯩꯅꯣꯗ ꯏꯃꯥ, ꯅꯨꯄꯤꯅ ꯍꯥꯏꯕ ꯏꯟꯗ꯭ꯔꯗꯤ ꯀꯅꯥꯅ ꯍꯥꯏꯕ ꯏꯟꯗꯣꯏꯅꯣ?" "ꯍꯩꯃꯥ, ꯃꯃꯥꯏ ꯑꯁꯦ ꯀꯌꯥꯗ ꯏꯀꯥꯏꯕ ꯈꯪꯗ꯭ꯔꯤꯕꯅꯣ ꯌꯦꯡꯉꯨꯅꯦ꯫ ꯍꯩ ꯇꯪꯈꯥꯏ ꯁꯤꯕ! ꯅꯪ ꯍꯥꯏꯔꯤꯁꯤꯅꯤ ꯅꯪ꯫" ꯇꯨꯃꯤꯟꯅ ꯐꯝꯗꯨꯅ ꯉꯥꯡꯅꯔꯤꯕꯁꯤꯡ ꯑꯗꯨ ꯇꯥꯗꯨꯅ ꯂꯩꯔꯝꯕ ꯆꯥꯎꯔꯦꯜꯅ ꯍꯥꯏ, "ꯍꯩ, ꯌꯥꯔꯦ, ꯌꯥꯔꯦ꯫ ꯅꯪꯒꯤ ꯁꯦꯜꯗꯣ ꯁꯤꯖꯤꯟꯅꯕ ꯂꯣꯏꯈ꯭ꯔꯦ꯫ ꯃꯈꯥ ꯑꯃꯨꯛ ꯇꯥꯔꯨꯔꯅꯨ, ꯀꯩꯁꯨ ꯀꯥꯟꯅꯕ ꯐꯪꯉꯔꯣꯏ꯫ ꯇꯨꯃꯤꯟꯅ ꯂꯩꯔꯣ ꯌꯥꯔꯦ꯫" ꯂꯩꯃꯍꯜꯅ ꯃꯊꯃꯣꯏ ꯑꯗꯨ ꯆꯥꯛꯅ, "ꯑꯩꯗꯤ ꯌꯥꯝ ꯄꯦꯟꯗꯦꯗ꯫ ꯑꯁꯨꯛ ꯌꯥꯝꯅ ꯂꯩꯔꯤꯕ ꯏꯆꯥ ꯑꯁꯦ ꯅꯪꯒꯨꯝꯅ ꯇꯧꯕ ꯌꯥꯎꯗꯦꯅꯦꯍꯦ, ꯍꯩ ꯍꯨꯔꯥꯟꯕ! ꯅꯪ ꯁꯦꯜꯗꯣ ꯁꯤꯡꯗꯕ ꯌꯥꯔꯣꯏ ꯍꯥꯏꯅ ꯍꯥꯏꯔꯤꯁꯤꯅꯦ ꯑꯩꯗꯤ꯫" "ꯂꯩꯇꯦ ꯏꯃꯥ, ꯀꯗꯥꯏꯗꯒꯤ ꯁꯦꯜꯅꯣ?" "ꯑꯇꯣꯝꯕ, ꯏꯃꯨꯡ ꯆꯪꯈ꯭ꯔꯣ ꯌꯥꯔꯦ꯫ ꯅꯪꯅꯦ, ꯅꯪ ꯋꯥꯈꯜ ꯈꯔꯗꯤ ꯈꯜꯂꯨꯀꯣ꯫ ꯅꯪ ꯑꯉꯥꯡ ꯃꯆꯥ ꯑꯃ ꯅꯠꯇ꯭ꯔꯕꯅꯤ꯫" ꯈꯣꯏꯃꯨ ꯃꯄꯥꯅ ꯆꯪꯈ꯭ꯔꯣ ꯍꯥꯏꯔꯤꯉꯩ ꯑꯗꯨꯗ ꯆꯪꯍꯧꯕꯅ ꯐꯅꯤ ꯈꯟꯗꯨꯅ ꯏꯃꯨꯡꯗ ꯊꯨꯅ ꯆꯪꯈꯤ꯫ ꯆꯥꯎꯔꯦꯜꯅ ꯃꯈꯥ ꯇꯥꯏ, "ꯌꯥꯔꯦ, ꯅꯪꯁꯨ ꯇꯨꯃꯤꯟꯅ ꯂꯩꯔꯣ꯫ ꯍꯌꯦꯡꯈꯩꯗꯤ ꯁꯦꯜ ꯊꯨꯝ ꯊꯝꯕꯗ ꯈꯔ ꯆꯦꯛꯁꯤꯟꯅ ꯊꯝꯃꯨ꯫ ꯅꯆꯥꯅꯨꯄꯥ ꯑꯇꯣꯝꯕꯁꯦ ꯀꯩꯅꯣꯝꯃ ꯏꯇꯧ ꯇꯧꯏ꯫ ꯃꯥꯒꯤ ꯅꯨꯄꯤ ꯑꯁꯤꯅꯕꯨ ꯍꯥꯏꯈ꯭ꯔꯕꯗꯤ ꯂꯣꯏꯔꯦ꯫ ꯈꯔ ꯆꯦꯛꯁꯤꯜꯂꯨ꯫" "ꯂꯦꯝꯅ ꯍꯦꯛ ꯃꯥꯡꯉꯤꯗ꯫" ꯌꯥꯝ ꯅꯨꯡꯉꯥꯏꯇꯅ ꯂꯩꯃꯍꯜ ꯏꯃꯨꯡꯗ ꯆꯪꯈꯤ꯫ ꯅꯣꯡꯃꯒꯤ ꯅꯨꯃꯤꯠꯅꯤ꯫ ꯑꯌꯨꯛ ꯉꯟꯇꯥ ꯏꯔꯨꯖꯗꯨꯅ ꯄꯣꯂꯥꯡꯈꯣꯛꯇ ꯐꯧꯔꯝꯕ ꯐꯅꯦꯛ ꯑꯗꯨ ꯅꯨꯃꯤꯗꯥꯡ ꯋꯥꯏꯔꯝꯒꯤ ꯃꯇꯝ ꯐꯥꯎꯕ ꯄꯣꯂꯥꯡꯈꯣꯛꯇ ꯑꯗꯨꯝ ꯐꯧꯗꯨꯅ ꯂꯩꯔꯤ꯫ ꯁꯛꯍꯦꯟꯕꯤ ꯃꯄꯥꯝꯗ ꯊꯧꯗꯣꯛ ꯑꯃ ꯊꯣꯛꯑꯦ ꯍꯥꯏꯗꯨꯅ ꯉꯟꯅ ꯆꯠꯈꯤꯕꯅꯤ꯫ ꯍꯧꯖꯤꯛ ꯐꯥꯎꯕ ꯍꯜꯂꯛꯇ꯭ꯔꯤ꯫ ꯃꯄꯥꯝꯗꯕꯨ ꯆꯠꯈ꯭ꯔꯕꯗꯤ ꯍꯜꯂꯛꯀꯅꯤ ꯍꯥꯏꯕ ꯈꯪꯗꯕꯅꯤ ꯃꯍꯥꯛ꯫ ꯁꯣꯝꯗꯅ ꯈꯣꯏꯃꯨꯅ ꯃꯥꯒꯤ ꯅꯨꯄꯤꯕꯨ ꯉꯥꯏꯗꯨꯅ ꯂꯩꯔꯤ꯫ ꯍꯜꯂꯛꯇꯦꯅꯦ ꯃꯁꯦ꯫ ꯍꯧꯖꯤꯛꯐꯥꯎ ꯍꯜꯂꯛꯇꯕ꯫ ꯈꯔ ꯉꯟꯅ ꯍꯜꯂꯛꯑꯣꯅ ꯑꯗꯨꯛ ꯐꯖꯅ ꯍꯥꯏꯈ꯭ꯔꯒ ꯃꯁꯤꯒꯤ ꯅꯨꯄꯤꯁꯤ ꯌꯥꯔꯔꯣꯏꯗ꯫ ꯂꯩꯃꯍꯜꯁꯨ ꯏꯃꯨꯡ ꯃꯥꯡꯒꯣꯜ ꯑꯗꯨꯗ ꯀꯣꯏꯆꯠ ꯆꯠꯂꯤ꯫ ꯄꯣꯂꯥꯡꯈꯣꯛꯇ ꯃꯃꯧ ꯑꯇꯣꯝꯕꯤꯒꯤ ꯐꯅꯦꯛ ꯐꯧꯔꯤ ꯍꯥꯏꯕꯁꯨ ꯃꯍꯥꯛ ꯈꯪꯏ꯫ ꯑꯗꯨꯕꯨ ꯃꯍꯥꯛ ꯂꯧꯁꯤꯟꯗꯦ꯫ ꯎꯖꯁꯅꯨ ꯍꯥꯏꯕꯒꯤ ꯃꯇꯧꯒꯨꯝ ꯑꯗꯨꯃꯛ ꯃꯍꯥꯛ ꯍꯪꯒꯠ ꯍꯟꯗꯥ ꯆꯠꯇꯨꯅ ꯂꯩꯔꯤ꯫ ꯈꯣꯏꯃꯨ ꯃꯥꯒꯤ ꯅꯨꯄꯤꯅ ꯆꯠꯂꯝꯗꯥꯏ ꯃꯇꯝꯗ ꯍꯥꯏꯔꯝꯈꯤꯕ ꯋꯥꯐꯝ ꯑꯃ ꯈꯪꯅꯤꯡ ꯅꯤꯡꯁꯤꯡꯂꯛꯏ꯫ ꯁꯛꯍꯦꯟꯕꯤꯅ ꯑꯁꯨꯝꯅ ꯍꯥꯏꯔꯝꯈꯤ, "ꯃꯈꯣꯏ ꯇꯥꯇꯣꯟ, ꯑꯩ ꯍꯣꯔꯦꯟ ꯊꯦꯡꯉꯛꯄꯁꯨ ꯌꯥꯏ꯫ ꯑꯩꯅ ꯈꯔ ꯊꯦꯡꯉꯛꯑꯗꯤ ꯄꯣꯂꯥꯡꯈꯣꯛꯇ ꯐꯧꯍꯧꯕ ꯑꯩꯒꯤ ꯐꯅꯦꯛꯇꯣ ꯅꯪꯅ ꯈꯔ ꯑꯝꯇ ꯂꯧꯁꯤꯟꯕꯤꯔꯝꯃꯨ꯫ ꯅꯇꯩ ꯃꯅꯦꯝ ꯑꯃ ꯂꯩꯔꯤꯁꯤꯅꯒ ꯑꯩꯒꯤ ꯐꯤ ꯐꯅꯦꯛ ꯑꯃꯠꯇ ꯂꯧꯁꯤꯟꯕꯤꯔꯝꯒꯗꯕ ꯅꯠꯇꯦ꯫ ꯀꯥꯎꯅꯤꯀꯣ?" ꯃꯇꯝ ꯑꯗꯨꯗ ꯈꯣꯏꯃꯨꯅ ꯑꯁꯨꯝꯅ ꯍꯥꯏꯈꯤꯕꯅꯤ, "ꯀꯩꯅꯣ ꯅꯪ ꯍꯥꯏꯗꯨꯕꯣ? ꯑꯩꯁꯦ ꯅꯨꯄꯥꯅꯤ, ꯅꯨꯄꯥ꯫ ꯅꯨꯄꯥ ꯑꯩꯅ ꯀꯔꯝ ꯍꯥꯏꯅ ꯅꯪꯒꯤ ꯐꯅꯦꯛ ꯑꯗꯨ ꯂꯧꯁꯤꯟꯗꯣꯏꯅꯣ? ꯑꯩ ꯉꯝꯃꯣꯏ꯫ ꯃꯗꯣ ꯅꯥꯇꯩ ꯆꯥꯕ ꯋꯥ ꯑꯣꯏꯗꯦ꯫" "ꯑꯦ, ꯀꯔꯤꯒꯤ ꯅꯥꯇꯩ ꯆꯥꯗꯕ? ꯂꯩꯃꯤꯟꯅꯕ ꯍꯥꯏꯕꯁꯤꯗꯤ ꯃꯇꯦꯡ ꯏꯇꯦꯡ ꯄꯥꯡꯅꯒꯗꯕꯅꯤ꯫ ꯁꯣꯏꯕ ꯌꯥꯔꯣꯏꯀꯣ꯫ ꯑꯩ ꯆꯠꯂꯦ꯫" ꯈꯣꯏꯃꯨ ꯃꯥꯅ ꯍꯥꯏꯕ ꯋꯥꯒ ꯇꯥꯗꯈꯩ ꯃꯥꯒꯤ ꯅꯨꯄꯤ ꯁꯛꯍꯦꯟꯕꯤ ꯑꯗꯨ ꯃꯄꯥꯜꯗ ꯄ꯭ꯔꯞ ꯄ꯭ꯔꯞ ꯊꯣꯛꯈꯤ꯫ ꯍꯧꯖꯤꯛꯇꯗ ꯅꯤꯡꯁꯤꯡꯂꯒ ꯃꯍꯥꯛꯅ ꯍꯥꯏꯖꯩ, "ꯑꯩꯕꯨ ꯃꯥꯒꯤ ꯐꯅꯦꯛ ꯑꯗꯨ ꯂꯧꯁꯤꯟꯕꯗ ꯇꯥꯔꯤꯕ꯭ꯔꯅꯦ? ꯍꯣꯏꯗ, ꯀꯩꯗꯧꯋꯤꯒꯦ?" ꯍꯣꯏꯗ ꯍꯥꯏꯅ ꯈꯟꯗꯣꯛꯇꯨꯅ ꯃꯅꯤꯡ ꯑꯗꯣꯝꯗꯒꯤ ꯑꯣꯏꯅ ꯊꯣꯛꯇꯨꯅ ꯌꯦꯅꯈꯥ ꯃꯅꯤꯡ ꯑꯗꯣꯝꯗ ꯂꯩꯕ ꯄꯣꯂꯥꯡꯈꯣꯛ ꯑꯗꯨ ꯇꯝꯅ ꯃꯍꯥꯛ ꯃꯈꯣꯡ ꯊꯥꯡꯗꯨꯅ ꯆꯪꯁꯤꯜꯂꯤ꯫ ꯄꯣꯂꯥꯡꯈꯣꯛ ꯑꯗꯨꯗ ꯐꯧꯗꯨꯅ ꯂꯩꯔꯤꯕ ꯃꯥꯒꯤ ꯅꯨꯄꯤꯒꯤ ꯐꯅꯦꯛ ꯑꯗꯨꯕꯨ ꯃꯁꯥꯗ ꯈꯧꯇꯛ ꯆꯥꯕ ꯑꯃꯗꯤ ꯏꯐꯥꯎ ꯐꯥꯎꯅ ꯃꯈꯨꯠ ꯑꯗꯨ ꯅꯤꯛꯂꯞ ꯇꯧꯅ ꯇꯥꯞ ꯄꯥꯏꯗꯨꯅ ꯍꯦꯛ ꯄꯣꯂꯥꯡꯈꯣꯛꯇꯒꯤ ꯆꯤꯡꯊꯩ꯫ ꯃꯃꯥꯏ ꯍꯦꯛ ꯂꯩꯊꯣꯔꯛꯄꯗ ꯃꯄꯥ ꯆꯥꯎꯔꯦꯜꯗꯨ ꯂꯦꯞꯇꯨꯅ ꯂꯩꯔꯝꯃꯤ꯫ ꯃꯄꯥꯕꯨ ꯎꯕꯗ ꯃꯍꯥꯛ ꯈꯪꯄ꯭ꯔꯦꯛ ꯈꯪꯉꯤ꯫ "ꯄꯥꯕꯨꯡ꯫" "ꯏꯄꯥꯒꯤ ꯏꯕꯨꯡꯉꯣ, ꯅꯪꯁꯦ ꯅꯨꯄꯥꯅꯤꯀꯣ?" "ꯄꯥꯕꯨꯡ꯫" "ꯅꯪꯅ ꯇꯧꯔꯤꯕ ꯃꯑꯣꯡ ꯑꯁꯤꯕꯨ, ꯁꯤꯕꯨ ꯅꯨꯄꯥꯔꯅꯦ?" "ꯄꯥꯕꯨꯡ, ꯃꯥ ꯁꯨꯝ ꯍꯜꯂꯛꯇꯕꯗꯨꯗ ꯃꯥꯒꯤ ꯐꯅꯦꯛꯁꯦ ꯑꯩꯅ ꯁꯨꯝ ꯂꯧꯁꯤꯟꯕꯤꯕ꯫" ꯂꯩꯃꯍꯜꯁꯨ ꯃꯈꯨꯠ ꯈꯨꯕꯥꯛ ꯑꯗꯨ ꯃꯊꯕꯥꯛꯇ ꯄꯣꯞ ꯄꯣꯞ ꯊꯥꯗꯨꯅ ꯆꯪꯂꯛꯏ꯫ "ꯍꯔꯦ, ꯍꯔꯦ, ꯏꯃꯥꯒꯤ ꯏꯕꯨꯡꯉꯣ, ꯀꯔꯤꯅꯣ ꯅꯪꯅ ꯇꯧꯔꯤꯕꯁꯤꯕꯣ? ꯍꯥ? ꯀꯔꯤꯅꯣ ꯍꯥꯏꯕꯅꯤꯗ? ꯍꯦꯟꯃꯟꯗ꯭ꯔꯅꯤ ꯃꯁꯤ ꯐꯥꯎꯕꯗꯤ ꯅꯪꯕꯣ? ꯅꯨꯄꯤꯅ ꯉꯝꯃꯤ ꯍꯥꯏꯕꯁꯦ ꯁꯨꯝ ꯁꯨꯝ ꯃꯄꯥꯟ ꯊꯣꯔꯛꯑꯦꯅꯦ ꯅꯪ꯫ ꯍꯥ? ꯅꯪꯕꯨ ꯀꯔꯤꯁꯨ ꯏꯀꯥꯏꯗ꯭ꯔꯕ꯭ꯔꯣ?" ꯈꯣꯏꯃꯨ ꯃꯁꯥꯗ ꯄꯥꯈꯠꯄꯣꯏ ꯀꯩꯕꯣꯏ ꯃꯈꯨꯠꯇ ꯄꯥꯏꯔꯝꯕ ꯐꯅꯦꯛꯇꯨ ꯃꯈꯥꯗ ꯊꯥꯗꯈꯤ꯫ ꯂꯩꯃꯍꯜꯅ ꯃꯈꯥ ꯇꯥꯏ, "ꯍꯩ ꯇꯪꯈꯥꯏ ꯁꯤꯕ! ꯇꯪꯈꯥꯏ ꯁꯤꯕꯧ! ꯄꯦꯜꯂꯦꯗꯀꯣ ꯑꯩꯗꯤ! ꯅꯪꯒꯤ ꯅꯨꯄꯤ ꯑꯗꯨꯕꯨ ꯅꯨꯄꯥ ꯑꯃ ꯑꯣꯏꯅ ꯋꯥꯔꯛꯀꯦꯗꯤ ꯍꯥꯏꯗꯦ꯫ ꯑꯗꯨꯗꯤ ꯅꯠꯇꯗꯅ ꯅꯇꯨꯒꯤ ꯈꯨꯗꯣꯝꯕꯤ ꯃꯇꯣꯟꯗ ꯇꯣꯡꯂꯗꯨꯅ ꯂꯩ꯫ ꯍꯩ, ꯐꯅꯦꯛ ꯑꯁꯤ ꯈꯨꯟꯒꯠꯂꯨ꯫ ꯑꯗꯨꯒꯅꯦ, ꯅꯉꯣꯟꯗ ꯁꯦꯠꯆꯤꯜꯂꯨ꯫ ꯃꯗꯨꯅ ꯃꯇꯤꯛ ꯆꯞ ꯆꯥꯏ ꯅꯪꯗꯤ꯫" ꯃꯁꯤꯗꯒꯤ ꯈꯣꯏꯃꯨ ꯃꯃꯥ ꯑꯃꯗꯤ ꯃꯄꯥꯒꯤ ꯃꯐꯝꯗ ꯌꯥꯝꯅ ꯁꯥꯊꯤꯅ ꯏꯀꯥꯏꯕ ꯍꯥꯏꯕꯗꯨ ꯑꯣꯏꯔꯦ꯫ ꯏꯀꯥꯏꯕ ꯍꯦꯟꯃꯜꯂꯗꯨꯅ ꯃꯐꯝ ꯑꯗꯨꯗ ꯂꯦꯞꯇꯨꯅ ꯂꯩꯕ ꯉꯝꯗ꯭ꯔꯗꯨꯅ ꯏꯃꯨꯡꯗ ꯃꯍꯥꯛ ꯊꯨꯅ ꯆꯪꯁꯤꯟꯈꯤ꯫ ꯂꯩꯃꯍꯜꯒ ꯆꯥꯎꯔꯦꯜꯒꯁꯨ ꯃꯐꯝ ꯑꯗꯨꯗ ꯂꯦꯞꯇꯨꯅ ꯌꯦꯡꯅꯗꯨꯅ ꯂꯩꯍꯧꯏ꯫